ꯃꯍꯥꯇꯃꯥ ꯒꯥꯟꯙꯤꯒꯤ 150ꯁꯨꯕ ꯃꯄꯣꯛ ꯀꯨꯝꯑꯣꯟꯒ ꯃꯔꯤ ꯂꯩꯅꯅ ꯉꯁꯤ ꯂꯩꯕꯥꯛ ꯑꯁꯤꯅ ꯂꯨꯆꯤꯡꯕ ꯑꯁꯤꯒꯤ ꯃꯐꯝꯗ ꯏꯀꯥꯏ ꯈꯨꯝꯅꯕ ꯎꯠꯂꯤ꯫ ꯂꯩꯕꯥꯛ ꯁꯤꯟꯕ ꯊꯨꯡꯅ ꯄꯥꯡꯊꯣꯛꯂꯤꯕ ꯃꯍꯥꯇꯃꯥ ꯒꯥꯟꯙꯤꯒꯤ 150ꯁꯨꯕ ꯃꯄꯣꯛ ꯅꯨꯃꯤꯠꯀꯤ ꯊꯧꯔꯝ ꯃꯅꯤꯄꯨꯔ ꯂꯩꯉꯥꯛꯅ ꯁꯤꯟꯗꯨꯅ ꯁ꯭ꯇꯦꯠꯀꯤ ꯊꯥꯛꯇ ꯅꯦꯁꯅꯦꯜ ꯀ꯭ꯂꯤꯟꯂꯤꯅꯦꯁ ꯗꯦꯒꯤ ꯊꯧꯔꯝ ꯄꯥꯡꯊꯣꯛꯈ꯭ꯔꯦ꯫ ꯑꯃꯁꯨꯡ ꯂꯩꯉꯥꯛꯀꯤ ꯃꯍꯩꯂꯣꯏꯁꯪꯁꯤꯡꯕꯨ ꯃꯇꯝꯒ ꯆꯨꯅꯕ ꯃꯑꯣꯡꯗ ꯁꯦꯝꯒꯠ ꯁꯥꯒꯠꯅꯅꯕ MHRDꯅ ꯂꯨꯄꯥ ꯀꯣꯇꯤ 480ꯒꯤ ꯁꯦꯟꯐꯝ ꯃꯅꯤꯄꯨꯔ ꯂꯩꯉꯥꯛꯇ ꯄꯤꯔꯛꯂꯦ ꯍꯥꯏꯅ ꯏꯖꯨꯀꯦꯁꯟ ꯃꯤꯅꯤꯁꯇꯔ TH ꯔꯥꯙꯦꯁ꯭ꯌꯥꯝꯅ ꯐꯣꯡꯗꯣꯔꯛꯂꯤ꯫ ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯄꯤꯡꯀꯤ ꯑꯣꯀ꯭ꯔꯝꯅ ꯍꯧꯖꯤꯛ ꯄꯨꯡ 1ꯁꯤ ꯐꯥꯎꯕꯒꯤ ꯃꯔꯨꯑꯣꯏꯕ ꯄꯥꯎꯁꯤꯡ ꯃꯤꯌꯥꯝꯗ ꯄꯤꯖꯔꯤ꯫ ꯃꯍꯥꯇꯃꯥ ꯒꯥꯟꯙꯤꯒꯤ 150ꯁꯨꯕ ꯃꯄꯣꯛ ꯀꯨꯝꯑꯣꯟꯒ ꯃꯔꯤ ꯂꯩꯅꯅ ꯉꯁꯤ ꯂꯩꯕꯥꯛ ꯑꯁꯤꯗ ꯂꯨꯆꯤꯡꯕ ꯑꯁꯤꯒꯤ ꯃꯐꯝꯗ ꯏꯀꯥꯏ ꯈꯨꯝꯅꯕ ꯎꯠꯂꯤ꯫ ꯅꯨꯃꯤꯠ ꯑꯁꯤꯒ ꯃꯔꯤ ꯂꯩꯅꯅ ꯂꯩꯕꯥꯛ ꯑꯁꯤꯒꯤ ꯃꯅꯨꯡ ꯑꯃꯗꯤ ꯃꯥꯂꯦꯝꯒꯤ ꯑꯇꯩ ꯂꯩꯕꯥꯛ ꯀꯌꯥꯗꯁꯨ ꯊꯧꯔꯝ ꯀꯌꯥ ꯄꯥꯡꯊꯣꯛꯅꯔꯤ꯫ ꯅ꯭ꯌꯨ ꯗꯦꯜꯂꯤꯗ ꯂꯩꯕ ꯁꯃꯥꯙꯤ ꯔꯥꯖꯘꯥꯠꯇ ꯄ꯭ꯔꯁꯤꯗꯦꯟꯠ ꯔꯥꯝꯅꯥꯊ ꯀꯣꯕꯤꯟꯗ, ꯚꯥꯏꯁ ꯄ꯭ꯔꯁꯤꯗꯦꯟꯠ M ꯚꯦꯡꯀꯩꯌꯥ ꯅꯥꯏꯗꯨ, ꯄ꯭ꯔꯥꯏꯝ ꯃꯤꯅꯤꯁꯇꯔ ꯅꯔꯦꯟꯗ꯭ꯔ ꯃꯣꯗꯤ, ꯂꯣꯛ ꯁꯚꯥ ꯁ꯭ꯄꯤꯀꯔ ꯑꯣꯝ ꯕꯤꯔꯂꯥ, ꯍꯣꯝ ꯃꯤꯅꯤꯁꯇꯔ ꯑꯃꯤꯠ ꯁꯥꯍ, ꯌꯨꯅꯤꯌꯟ ꯃꯤꯅꯤꯁꯇꯔꯁꯤꯡ, UPAꯒꯤ ꯆꯦꯌꯔꯄꯔꯁꯟ ꯁꯣꯅꯤꯌꯥ ꯒꯥꯟꯙꯤ ꯌꯥꯎꯅ ꯂꯩꯕꯥꯛ ꯑꯁꯤꯒꯤ ꯂꯨꯆꯤꯡꯕ ꯀꯌꯥꯅ ꯍꯩꯀꯠ ꯂꯩꯀꯠ ꯇꯝꯗꯨꯅ ꯃꯍꯥꯇꯃꯥ ꯒꯥꯟꯙꯤꯒꯤ ꯃꯐꯝꯗ ꯏꯀꯥꯏ ꯈꯨꯝꯅꯕ ꯎꯠꯈꯤ꯫ ꯂꯣꯏꯅꯅ ꯉꯁꯤ ꯅꯨꯃꯤꯗꯥꯡ ꯄꯨꯡ 7:30 ꯇꯥꯕ ꯃꯇꯝꯗ ꯒꯨꯖꯔꯥꯠꯀꯤ ꯑꯍꯃꯗꯥꯕꯥꯗꯇ ꯂꯩꯕ ꯁꯕꯔꯃꯇꯤ ꯑꯥꯁ꯭ꯔꯝꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯆꯠꯇꯨꯅ ꯂꯩꯕꯥꯛ ꯑꯁꯤꯒꯤ ꯂꯨꯆꯤꯡꯕ ꯃꯍꯥꯇꯃꯥ ꯒꯥꯟꯙꯤꯒꯤ ꯃꯐꯝꯗ ꯏꯀꯥꯏ ꯈꯨꯝꯅꯕ ꯎꯠꯀꯅꯤ꯫ ꯂꯣꯏꯅꯅ ꯅꯨꯃꯤꯠ ꯑꯁꯤꯒ ꯃꯔꯤ ꯂꯩꯅꯅ ꯁꯕꯔꯃꯇꯤ ꯔꯤꯚꯔ ꯐ꯭ꯔꯟꯠꯇ ꯄꯥꯡꯊꯣꯛꯀꯗꯧꯔꯤꯕ ꯊꯧꯔꯝꯒꯤ ꯃꯅꯨꯡ ꯆꯟꯅ ꯂꯩꯕꯥꯛ ꯑꯁꯤ ꯑꯣꯄꯟ ꯗꯤꯐꯤꯀꯦꯁꯟ ꯐ꯭ꯔꯤ, ODF ꯑꯣꯏꯔꯦ ꯍꯥꯏꯅ ꯑꯣꯐꯤꯁꯤꯌꯦꯜ ꯑꯣꯏꯅ ꯂꯥꯎꯊꯣꯛꯀꯅꯤ ꯍꯥꯏꯔꯤ꯫ ꯂꯩꯕꯥꯛ ꯁꯤꯟꯕ ꯊꯨꯡꯅ ꯄꯥꯡꯊꯣꯛꯂꯤꯕ ꯖꯥꯇꯤꯒꯤ ꯃꯄꯥ ꯃꯍꯥꯇꯃꯥ ꯒꯥꯟꯙꯤꯒꯤ 150ꯁꯨꯕ ꯃꯄꯣꯛ ꯅꯨꯃꯤꯠꯀꯤ ꯊꯧꯔꯝ ꯃꯅꯤꯄꯨꯔ ꯂꯩꯉꯥꯛꯅ ꯁꯤꯟꯗꯨꯅ ꯁ꯭ꯇꯦꯠꯀꯤ ꯊꯥꯛꯇ ꯅꯦꯁꯅꯦꯜ ꯀ꯭ꯂꯤꯟꯂꯤꯅꯦꯁ ꯗꯦ ꯍꯥꯏꯅ ꯄꯥꯡꯊꯣꯛꯈ꯭ꯔꯦ꯫ ꯏꯝꯐꯥꯜꯒꯤ GM ꯍꯣꯜꯗ ꯄꯥꯡꯊꯣꯛꯈꯤꯕ ꯊꯧꯔꯝ ꯑꯗꯨꯗ ꯆꯤꯐ ꯒꯦꯁ꯭ꯠꯀꯤ ꯋꯥꯔꯣꯜ ꯄꯤꯔꯗꯨꯅ ꯒꯚꯔꯅꯔ ꯗꯣꯛꯇꯔ ꯅꯥꯖꯃꯥ ꯍꯦꯞꯇꯨꯂꯥꯅ ꯍꯥꯏ, ꯐꯥꯗꯔ ꯑꯣꯐ the nation ꯍꯥꯏꯅ ꯁꯛꯅ ꯁꯣꯟꯅꯔꯤꯕ ꯃꯍꯥꯇꯃꯥ ꯒꯥꯟꯙꯤ ꯁꯥꯟꯇꯤ ꯁꯟꯗꯣꯛꯄ ꯁꯥꯟꯇꯤꯒꯤ ꯂꯨꯆꯤꯡꯕꯅꯤ꯫ ꯃꯍꯥꯛꯅ ꯄꯨꯛꯅꯤꯡ, ꯋꯥꯈꯜ, ꯍꯛꯆꯥꯡ ꯑꯃꯗꯤ ꯑꯦꯟꯚꯥꯏꯔꯟꯃꯦꯟꯠ ꯑꯁꯤꯕꯨ ꯂꯨ ꯅꯥꯟꯒꯗꯕꯅꯤ ꯍꯥꯏꯅ ꯍꯧꯗꯣꯛꯂꯝꯃꯤ꯫ ꯂꯩꯕꯥꯛ ꯑꯁꯤꯗ ꯂꯩꯔꯤꯕ ꯈꯨꯟꯗꯥꯃꯤꯟꯅꯔꯤꯕ ꯀꯝꯃ꯭ꯌꯨꯅꯤꯇꯤ ꯈꯨꯗꯤꯡꯃꯛ ꯑꯃꯠꯇ ꯑꯣꯏꯅ ꯅꯨꯡꯁꯤ ꯆꯥꯟꯅꯅ ꯍꯤꯡꯃꯤꯟꯅꯕ ꯏꯟꯗꯤꯌꯥ ꯑꯃ ꯑꯣꯏꯕ ꯍꯥꯏꯕꯁꯤ ꯃꯍꯥꯛꯀꯤ ꯑꯄꯥꯝꯕꯅꯤ ꯍꯥꯏꯈꯤ꯫ ꯊꯧꯔꯝ ꯑꯗꯨꯒ ꯃꯔꯤ ꯂꯩꯅꯅ ꯗꯤꯄꯨꯇꯤ ꯆꯤꯐ ꯃꯤꯅꯤꯁꯇꯔ Y ꯖꯣꯏꯀꯨꯃꯥꯔꯅ ꯍꯥꯏꯈꯤꯕꯗ, ꯏꯁꯤꯡ ꯍꯥꯏꯕꯁꯤ ꯃꯤꯑꯣꯏꯕ ꯌꯥꯎꯅ ꯊꯋꯥꯏ ꯄꯥꯟꯕ ꯈꯨꯗꯤꯡꯃꯛꯅ ꯆꯪꯗꯕ ꯌꯥꯗ꯭ꯔꯕ ꯌꯥꯝꯅ ꯃꯔꯨ ꯑꯣꯏꯕ ꯄꯣꯠꯁꯛ ꯑꯃꯅꯤ꯫ ꯑꯗꯨꯕꯨ ꯏꯁꯤꯡꯕꯨ ꯂꯨ ꯅꯥꯟꯅ ꯊꯝꯅꯅꯕ ꯊꯕꯛꯇꯤ ꯃꯤꯄꯨꯝ ꯈꯨꯗꯤꯡꯃꯛꯅ ꯊꯧꯋꯥ ꯏꯁꯥ ꯁꯥꯗꯕꯒꯨꯝ ꯇꯧꯔꯤ꯫ ꯃꯇꯝ ꯑꯃꯗ ꯅꯝꯕꯨꯜ ꯇꯨꯔꯦꯜ ꯑꯁꯤ ꯌꯨꯝꯗ ꯆꯥꯛ ꯏꯁꯤꯡ ꯊꯣꯡꯕꯗ ꯐꯥꯎꯕ ꯁꯤꯖꯤꯟꯅꯔꯝꯃꯤ꯫ ꯑꯗꯨꯕꯨ ꯉꯁꯤꯗꯤ ꯇꯨꯔꯦꯜ ꯑꯁꯤꯒꯤ ꯐꯤꯕꯝ ꯁꯥꯊꯤꯅ ꯃꯣꯠꯂꯦ꯫ ꯉꯁꯤꯁꯨ ꯇꯨꯔꯦꯜ ꯇꯣꯔꯕꯥꯟꯗ ꯑꯃꯣꯠꯄ ꯊꯥꯗꯐꯝ ꯑꯣꯏꯕꯒꯤ ꯍꯩꯅꯕꯤ ꯑꯗꯨꯃꯛ ꯊꯥꯗꯣꯛꯄ ꯉꯝꯗꯅ ꯂꯩꯔꯤ꯫ ꯉꯁꯤꯗꯤ ꯑꯁꯤꯒꯨꯝꯕ ꯋꯥꯈꯜꯂꯣꯟ ꯑꯗꯨ ꯊꯥꯗꯣꯛꯂꯁꯤ꯫ ꯂꯝꯗꯝ ꯑꯁꯤ ꯂꯨꯕ ꯅꯥꯟꯕ ꯑꯦꯟꯚꯥꯏꯔꯟꯃꯦꯟꯠ ꯑꯃ ꯑꯣꯏꯍꯟꯕꯒ ꯂꯣꯏꯅꯅ ꯍꯛꯆꯥꯡ ꯑꯃꯗꯤ ꯄꯨꯛꯅꯤꯡ ꯋꯥꯈꯜꯁꯨ ꯂꯨ ꯅꯥꯜꯍꯜꯂꯁꯤ ꯍꯥꯏꯈꯤ꯫ ꯄꯟꯕ ꯌꯥꯕꯗꯤ ꯉꯁꯤꯒꯤ ꯊꯧꯔꯝ ꯑꯗꯨꯗ ꯃꯅꯤꯄꯨꯔ ꯂꯩꯉꯥꯛꯀꯤ ꯑꯇꯩ ꯀꯦꯕꯤꯅꯦꯠ ꯃꯤꯅꯤꯁꯇꯔꯁꯤꯡ ꯑꯃꯗꯤ ꯃꯔꯨꯑꯣꯏꯕ ꯂꯣꯏꯁꯪꯁꯤꯡꯒꯤ ꯃꯀꯣꯛ ꯊꯣꯡꯕ ꯑꯣꯐꯤꯁꯤꯌꯦꯜꯁꯤꯡ ꯁꯔꯨꯛ ꯌꯥꯈꯤ꯫ ꯑꯗꯨꯕꯨ ꯆꯤꯐ ꯃꯤꯅꯤꯁꯇꯔ ꯅꯣꯡꯊꯣꯝꯕꯝ ꯕꯤꯔꯦꯟ, I&PR minister Th Biswajit ꯑꯃꯗꯤ ꯑꯥꯎꯇꯔ ꯑꯃꯁꯨꯡ ꯏꯟꯅꯔꯒꯤ MPꯁꯤꯡꯗꯤ ꯊꯧꯔꯝ ꯑꯗꯨꯗ ꯁꯔꯨꯛ ꯌꯥꯕ ꯂꯥꯛꯈꯤꯗꯦ꯫ Our present Prime Minister has added a new vigor to the cleanliness drive and made it more impactful and meaningful when he launched the Swachh Bharat Mission on 27 October 2014. He declared the day as a non-holiday to the government workers and staff and urged them to take cleanliness to their office and workplace. He also urged all the Indians to devote at least 2 hours per week to clean their surroundings. The people have got all this concept of cleanliness, unique concept of cleanliness. I'm really surprised that today, instead of leading, In our march to cleanliness, we are lagging behind and we are not taking care of. Cleanliness has also to do quite a lot about your mental cleanliness. It is also important that mentally you are clear, mentally you are clean, then you will be able to think better, you will be able to look towards your fellow beings with a better outlook and with a better approach. And from that itself will come the cleanliness of the surroundings. ꯖꯥꯇꯤꯒꯤ ꯃꯄꯥ ꯃꯍꯥꯇꯃꯥ ꯒꯥꯟꯙꯤꯒꯤ 150ꯁꯨꯕ ꯃꯄꯣꯛ ꯀꯨꯝꯑꯣꯟꯒꯤ ꯊꯧꯔꯝ ꯏꯖꯨꯀꯦꯁꯟ ꯃꯤꯅꯤꯁꯇꯔ ꯇꯤ.ꯑꯩꯆ. ꯔꯥꯙꯦꯁ꯭ꯌꯥꯝꯅ ꯇꯣꯉꯥꯟ ꯇꯣꯉꯥꯟꯕ ꯁ꯭ꯀꯨꯜꯁꯤꯡꯗ ꯆꯠꯇꯨꯅ ꯃꯍꯩꯔꯣꯏꯁꯤꯡꯒꯤ ꯑꯣꯖꯥꯁꯤꯡꯒ ꯂꯣꯏꯅꯅ ꯄꯨꯟꯅ ꯄꯥꯡꯊꯣꯛꯃꯤꯟꯅꯈ꯭ꯔꯦ꯫ ꯉꯁꯤ ꯃꯤꯅꯤꯁꯇꯔꯅ ꯏꯖꯨꯀꯦꯁꯟ ꯑꯦꯁꯀꯤ ꯀꯃꯤꯁꯅꯔ ꯇꯤ. ꯔꯟꯖꯤꯠ ꯑꯃꯗꯤ ꯗꯥꯏꯔꯦꯛꯇꯔ ꯇꯤ.ꯑꯩꯆ. ꯀꯤꯔꯟ ꯀꯨꯃꯥꯔꯒ ꯂꯣꯏꯅꯅ ꯄꯨꯟꯅ ꯆꯠꯇꯨꯅ ꯊꯧꯔꯝ ꯄꯥꯡꯊꯣꯛꯃꯤꯟꯅꯔꯕ ꯃꯇꯨꯡꯗ ꯁ꯭ꯀꯨꯜ ꯎꯔꯤꯄꯣꯛꯇ ꯂꯩꯕ ꯏꯕꯣꯇꯣꯟ ꯁꯅꯥ ꯍꯥꯌꯔ ꯁꯦꯀꯦꯟꯗꯔꯤ ꯁ꯭ꯀꯨꯜ, ꯂꯝꯕꯣꯏ ꯈꯣꯡꯅꯥꯡꯈꯣꯡꯗ ꯂꯩꯕ ꯎꯔꯤꯄꯣꯛ ꯇꯣꯟꯗꯣꯟ ꯁꯅꯥ ꯑꯦꯟ ꯊꯝꯕꯧꯃꯆꯥ ꯍꯥꯏ ꯁ꯭ꯀꯨꯜ ꯑꯃꯗꯤ ꯔꯦꯁꯤꯗꯦꯟꯁꯤꯌꯦꯜ ꯁ꯭ꯀꯨꯜ ꯏꯝꯐꯥꯜ ꯋꯦꯁꯇ ꯆꯠꯇꯨꯅ ꯁꯤꯠ ꯁꯦꯡꯗꯨꯅ ꯂꯨꯕ ꯅꯥꯟꯕꯒꯤ ꯊꯕꯛ ꯆꯠꯊꯈꯤ꯫ ꯈꯣꯡꯆꯠ ꯑꯗꯨꯒꯤ ꯑꯍꯥꯟꯕ ꯑꯣꯏꯅ ꯏꯕꯣꯇꯣꯟ ꯁꯅꯥ ꯍꯥꯌꯔ ꯁꯦꯀꯦꯟꯗꯔꯤ ꯁ꯭ꯀꯨꯜꯗ ꯄꯥꯡꯊꯣꯛꯄ ꯊꯧꯔꯝ ꯑꯗꯨ ꯂꯣꯏꯔꯛꯄꯗ ꯃꯤꯅꯤꯁꯇꯔꯅ ꯑꯋꯥꯠ ꯑꯄꯥꯁꯤꯡꯁꯨ ꯀꯣꯏꯅ ꯆꯠꯇꯨꯅ ꯌꯦꯡꯁꯤꯟꯕꯒ ꯂꯣꯏꯅꯅ ꯃꯍꯩꯔꯣꯏ ꯑꯃꯗꯤ ꯑꯣꯖꯥꯁꯤꯡꯅ ꯍꯛꯊꯦꯡꯅꯅ ꯋꯥꯔꯤ ꯁꯥꯅꯈꯤ꯫ ꯂꯣꯏꯅꯅ ꯃꯤꯅꯤꯁꯇꯔꯒꯤ ꯃꯥꯏꯀꯩꯗꯒꯤ ꯍꯦꯛ ꯌꯥꯔꯤꯕ ꯃꯈꯩ ꯑꯋꯥꯠ ꯑꯄꯥꯁꯤꯡ ꯑꯗꯨ ꯌꯦꯡꯁꯤꯟꯒꯅꯤ ꯍꯥꯏꯕꯒꯤ ꯊꯥꯖꯕ ꯄꯤꯔꯝꯈꯤ꯫ ꯃꯈꯥ ꯇꯥꯅ ꯂꯝꯕꯣꯏ ꯈꯣꯡꯅꯥꯡꯈꯣꯡꯗ ꯂꯩꯕ ꯎꯔꯤꯄꯣꯛ ꯇꯣꯟꯗꯣꯟ ꯁꯅꯥ ꯑꯃꯗꯤ ꯊꯝꯕꯧꯃꯆꯥ ꯍꯥꯏ ꯁ꯭ꯀꯨꯜ ꯑꯃꯗꯤ ꯔꯦꯁꯤꯗꯦꯟꯁꯤꯌꯦꯜ ꯁ꯭ꯀꯨꯜ ꯏꯝꯐꯥꯜ ꯋꯦꯁꯇ ꯆꯠꯇꯨꯅ ꯃꯍꯩꯔꯣꯏ ꯑꯃꯗꯤ ꯑꯣꯖꯥꯁꯤꯡꯒ ꯂꯣꯏꯅꯅ ꯊꯧꯔꯝ ꯑꯗꯨ ꯍꯔꯥꯎ ꯇꯌꯥꯝꯅ ꯄꯥꯡꯊꯣꯛꯈꯤ꯫ ꯃꯍꯥꯇꯃꯥ ꯒꯥꯟꯙꯤꯅ ꯉꯁꯥꯏꯒꯤ ꯇꯣꯉꯥꯟ ꯇꯣꯉꯥꯟꯕ ꯃꯥꯒꯤ ꯄ꯭ꯔꯤꯟꯁꯤꯄꯜ ꯃꯌꯥꯝ ꯑꯃ, ꯐꯤꯂꯣꯁꯣꯐꯤ ꯃꯌꯥꯝ ꯂꯩ꯫ ꯃꯗꯨꯗꯤ ꯅꯣꯟ ꯚꯥꯏꯑꯣꯂꯦꯟꯁ, ꯃꯤꯅ ꯁꯥꯎꯔꯒꯁꯨ, ꯁꯥꯎꯍꯟꯅꯕ ꯍꯣꯠꯅꯔꯒꯁꯨ ꯁꯥꯎꯗꯅ ꯂꯩꯕ ꯉꯝꯕ, ꯈꯥꯡꯕ ꯀꯟꯕ, ꯑꯗꯒꯤ ꯍꯤꯡꯁꯥ ꯇꯧꯗꯕ, ꯈꯠꯅ ꯆꯩꯅꯕ, ꯌꯨꯝꯗ ꯑꯣꯏꯔꯁꯨ, ꯏꯃꯨꯡꯗ ꯑꯣꯏꯔꯁꯨ, ꯏꯃꯥ ꯏꯄꯥꯒ, ꯁꯤꯗ ꯑꯣꯏꯔꯁꯨ, ꯑꯣꯖꯥꯁꯤꯡꯅ ꯍꯥꯏꯔꯛꯄ ꯑꯣꯖꯥꯁꯤꯡꯒ ꯁꯥꯎꯅꯗꯕ, ꯁꯥꯇ꯭ꯔ ꯃꯁꯦꯜ ꯏꯃꯥꯟꯅꯕꯤꯁꯤꯡꯒ ꯈꯠꯅꯗꯕ, ꯁꯥꯎꯕꯒꯤ ꯋꯥꯈꯜ, ꯑꯗꯒꯤ ꯚꯥꯏꯑꯣꯂꯦꯟ ꯑꯣꯏꯕ ꯋꯥꯈꯜꯁꯦ, ꯃꯁꯤ ꯊꯥꯗꯣꯛꯄ, ꯑꯗꯨꯒꯨꯝꯕ ꯄ꯭ꯔꯤꯟꯁꯤꯄꯜ ꯀꯌꯥ ꯃꯥꯒꯤ, ꯑꯗꯩ ꯅꯟ ꯀꯣꯑꯣꯄꯔꯦꯁꯟ ꯃꯨꯚꯃꯦꯟ ꯍꯥꯏꯅ ꯑꯔꯥꯟꯕ ꯊꯕꯛ ꯇꯧꯔꯛꯄ ꯀꯥꯟꯗ ꯃꯉꯣꯟꯗ ꯁꯄꯣꯔꯠ ꯄꯤꯗꯕꯒꯤ ꯑꯗꯨꯒꯨꯝꯕ ꯄ꯭ꯔꯤꯟꯁꯤꯄꯜ ꯀꯌꯥ ꯑꯃ ꯂꯩ꯫ ꯃꯍꯥꯇꯃꯥ ꯒꯥꯟꯙꯤ꯫ ꯅꯦꯁꯅꯦꯜ ꯂꯦꯄ꯭ꯔꯣꯁꯤ ꯏꯔꯥꯗꯤꯀꯦꯁꯟ ꯄ꯭ꯔꯣꯒ꯭ꯔꯥꯝ ꯑꯃꯁꯨꯡ ꯁ꯭ꯇꯦꯠ ꯂꯦꯄ꯭ꯔꯣꯁꯤ ꯌꯨꯅꯤꯠ ꯃꯅꯤꯄꯨꯔꯅꯁꯨ ꯁꯤꯟꯗꯨꯅ ꯃꯍꯥꯇꯃꯥ ꯒꯥꯟꯙꯤꯒꯤ 150ꯁꯨꯕ ꯃꯄꯣꯛ ꯀꯨꯝꯑꯣꯟ ꯊꯧꯔꯝ ꯄꯥꯡꯊꯣꯛꯈ꯭ꯔꯦ꯫ ꯍꯦꯜꯊ ꯗꯥꯏꯔꯦꯛꯇꯣꯔꯦꯠꯀꯤ ꯀꯦꯝꯄꯁꯇ ꯄꯥꯡꯊꯣꯛꯈꯤꯕ ꯊꯧꯔꯝ ꯑꯗꯨꯒ ꯏꯔꯣꯏꯅꯅ ꯍꯧꯈꯤꯕ ꯆꯍꯤ ꯏꯪ 2018ꯒꯤ ꯑꯣꯛꯇꯣꯕꯔ 2ꯗꯒꯤ ꯍꯧꯈꯤꯕ ꯂꯦꯄ꯭ꯔꯣꯁꯤ ꯂꯥꯏꯅꯥ ꯊꯦꯡꯅꯅꯕ ꯁ꯭ꯄꯥꯔꯁ ꯂꯦꯄ꯭ꯔꯣꯁꯤ ꯏꯂꯤꯃꯤꯅꯦꯁꯟ ꯀꯦꯝꯄꯦꯟ, SLECꯁꯨ ꯉꯁꯤ ꯂꯣꯏꯁꯤꯟꯈ꯭ꯔꯦ꯫ ꯊꯧꯔꯝ ꯑꯗꯨꯗ ꯁꯔꯨꯛ ꯌꯥꯈꯤꯕ ꯍꯦꯜꯊ ꯁꯔꯚꯤꯁꯦꯁꯀꯤ ꯗꯥꯏꯔꯦꯛꯇꯔ ꯗꯣꯛꯇꯔ K ꯔꯥꯖꯣꯅ ꯐꯣꯡꯗꯣꯛꯈꯤꯕꯗ, ꯂꯦꯄ꯭ꯔꯣꯁꯤ ꯍꯥꯏꯕ ꯂꯥꯏꯅꯥ ꯑꯁꯤ ꯂꯥꯌꯦꯡꯕ ꯉꯝꯕ ꯂꯥꯏꯅꯥ ꯃꯈꯜ ꯑꯃꯅꯤ, ꯑꯗꯨꯕꯨ ꯃꯇꯝ ꯆꯥꯅ ꯂꯥꯌꯦꯡꯍꯧꯗ꯭ꯔꯕꯗꯤ ꯂꯥꯏꯅꯥ ꯑꯁꯤꯅ ꯃꯔꯝ ꯑꯣꯏꯔꯒ ꯄꯨꯟꯁꯤ ꯆꯨꯞꯄ ꯁꯣꯏꯅꯥꯏꯍꯟꯕꯇ ꯅꯠꯇꯅ ꯑꯇꯣꯞꯄ ꯃꯤꯑꯣꯏꯗꯁꯨ ꯂꯥꯏꯅꯥ ꯑꯁꯤ ꯁꯟꯗꯣꯔꯛꯏ ꯍꯥꯏꯅ ꯐꯣꯡꯗꯣꯛꯈꯤ꯫ ꯂꯥꯏꯅꯥ ꯑꯁꯤ ꯂꯥꯌꯦꯡꯅꯅꯕ ꯍꯤꯗꯥꯛꯁꯨ ꯒꯚꯔꯟꯃꯦꯟꯠꯀꯤ ꯍꯦꯜꯊ ꯁꯦꯟꯇꯔꯗ ꯂꯦꯝꯅ ꯐꯪꯍꯜꯂꯤ꯫ ꯃꯔꯝ ꯑꯗꯨꯅ ꯀꯔꯤꯒꯨꯝꯕ ꯂꯥꯏꯅꯥ ꯑꯁꯤꯅ ꯅꯥꯕ ꯑꯣꯏꯔꯝꯕ ꯌꯥꯏ ꯆꯤꯡꯅꯔꯕꯗꯤ ꯏꯀꯥꯏꯗꯅ ꯇꯨꯃꯤꯟꯅ ꯂꯩꯁꯤꯟꯕꯒꯤ ꯃꯍꯨꯠꯇ ꯃꯅꯥꯛ ꯅꯛꯄ ꯍꯦꯜꯊ ꯁꯦꯟꯇꯔ ꯑꯃꯗ ꯂꯥꯌꯦꯡꯊꯣꯛꯄꯤꯌꯨ ꯍꯥꯏꯅ ꯑꯄꯤꯜ ꯇꯧꯈꯤ꯫ ꯊꯧꯔꯝ ꯑꯗꯨꯒꯤ ꯁꯔꯨꯛ ꯑꯃ ꯑꯣꯏꯅ ꯂꯦꯄ꯭ꯔꯣꯁꯤ ꯅꯥꯗꯕ ꯃꯤꯑꯣꯏꯁꯤꯡꯗꯁꯨ ꯂꯥꯏꯅꯥ ꯑꯁꯤ ꯅꯥꯔꯛꯇꯅꯕ ꯃꯥꯡꯖꯧꯅꯅ ꯔꯤꯐꯥꯝꯄꯤꯁꯤꯟ ꯇꯦꯕ꯭ꯂꯦꯠ ꯄꯤꯖꯕꯒꯤ ꯊꯧꯔꯝ ꯄꯣꯁ ꯑꯦꯛꯁꯄꯣꯖꯔ ꯄ꯭ꯔꯣꯐꯥꯏꯂꯦꯛꯁꯤꯁ, PEPꯁꯨ ꯗꯣꯛꯇꯔ K ꯔꯥꯖꯣꯅ ꯂꯣꯟꯆ ꯇꯧꯈꯤ꯫ ꯊꯧꯔꯝ ꯑꯗꯨꯒ ꯃꯔꯤ ꯂꯩꯅꯅ ꯗꯣꯛꯇꯔ K ꯔꯥꯖꯣꯅ ꯔꯦꯂꯤ ꯑꯃꯁꯨ ꯂꯝꯊꯥꯗꯨꯅ ꯍꯦꯜꯊ ꯗꯥꯏꯔꯦꯛꯇꯣꯔꯦꯠꯇꯒꯤ ꯂꯝꯐꯦꯜꯒꯤ ꯏꯂꯦꯛꯇ꯭ꯔꯤꯁꯤꯇꯤ ꯗꯤꯄꯥꯔꯠꯃꯦꯟꯠ ꯃꯃꯥꯡ ꯐꯥꯎꯕ ꯍꯦꯜꯊ ꯗꯥꯏꯔꯦꯛꯇꯣꯔꯦꯠꯀꯤ ꯁ꯭ꯇꯥꯐꯁꯤꯡꯅ ꯔꯦꯂꯤ ꯆꯠꯈꯤ꯫ ꯑꯩꯈꯣꯏ ꯃꯅꯤꯄꯨꯔꯗ ꯂꯦꯄ꯭ꯔꯣꯁꯤꯒꯤ ꯀꯦꯁꯁꯤ ꯑꯩꯈꯣꯏꯅ ꯍꯟꯗꯛꯀꯤ ꯁ꯭ꯄꯥꯔꯁ ꯂꯦꯄ꯭ꯔꯣꯁꯤ ꯀꯦꯝꯄꯦꯟꯁꯤꯗ 21 ꯗꯤꯇꯦꯛ ꯇꯧꯏ꯫ ꯃꯁꯤ ꯃꯅꯨꯡꯗ ꯁꯤꯛꯁꯅ ꯒ꯭ꯔꯦꯗ 2 ꯗꯤꯁꯦꯕꯤꯂꯤꯇꯤ ꯂꯩ, ꯑꯗꯒꯤ ꯑꯅꯤ ꯑꯃꯅ ꯒ꯭ꯔꯦꯗ 1ꯅꯤ꯫ ꯁꯨꯃꯥꯏꯅ ꯇꯧꯗꯅ ꯂꯥꯏꯅꯥ ꯑꯁꯤ ꯅꯥꯔꯤꯕ ꯃꯤꯗꯨꯅꯁꯨ ꯃꯁꯤ ꯎꯠꯊꯣꯛꯇꯕ, ꯍꯥꯏꯗꯣꯛꯇꯕ, ꯃꯤ ꯑꯃ ꯃꯁꯥꯁꯤ ꯅꯥꯔꯕ ꯑꯣꯏꯗꯤ ꯃꯉꯣꯟꯗꯒꯤ ꯏꯃꯨꯡ ꯃꯅꯨꯡꯗ, ꯂꯩꯀꯥꯏꯗ ꯁꯟꯗꯣꯛꯄ ꯌꯥꯏ ꯍꯥꯏꯕꯁꯤ ꯈꯟꯕꯤꯔꯒ, ꯑꯗꯒꯤ ꯃꯁꯥꯒꯤꯁꯨ ꯗꯤꯁꯦꯕꯤꯂꯤꯇꯤ ꯂꯥꯛꯄ ꯌꯥꯏ ꯍꯥꯏꯕꯁꯤ ꯈꯟꯕꯤꯔꯒ ꯃꯁꯤ ꯇ꯭ꯔꯤꯠꯃꯦꯟ ꯇꯧꯊꯣꯛꯄꯤꯒꯗꯕꯅꯤ꯫ ꯑꯗꯨꯅ ꯑꯩꯈꯣꯏꯅ ꯂꯦꯄ꯭ꯔꯣꯁꯤ ꯃꯨꯊꯠꯄꯁꯤꯗ ꯃꯌꯥꯝ ꯆꯪꯅ ꯃꯇꯦꯡ ꯄꯥꯡꯕꯤꯌꯨ꯫ ꯑꯩꯈꯣꯏꯁꯨ ꯗꯤꯄꯥꯔꯠꯃꯦꯟꯒꯤ ꯁꯥꯏꯠꯇꯒꯤ ꯍꯣꯠꯅꯕ ꯌꯥꯕ ꯍꯣꯠꯅꯖꯒꯦ꯫ ꯕꯤꯁꯅꯨꯄꯨꯔ ꯗꯤꯁꯇ꯭ꯔꯤꯛ ꯄꯨꯂꯤꯁꯅ ꯃꯍꯥꯇꯃꯥ ꯒꯥꯟꯙꯤꯒꯤ 150ꯁꯨꯕ ꯃꯄꯣꯛ ꯀꯨꯝꯑꯣꯟꯒ ꯃꯔꯤ ꯂꯩꯅꯅ ꯕꯤꯁꯅꯨꯄꯨꯔ ꯗꯤꯁꯇ꯭ꯔꯤꯛꯀꯤ ꯃꯐꯝ ꯀꯌꯥꯗ ꯂꯨ ꯅꯥꯟꯅ ꯊꯝꯅꯕꯒꯤ ꯈꯣꯡꯖꯪ ꯑꯃ ꯆꯠꯊꯈ꯭ꯔꯦ꯫ ꯂꯨ ꯅꯥꯟꯅ ꯊꯝꯅꯕꯒꯤ ꯈꯣꯡꯖꯪ ꯑꯗꯨ ꯕꯤꯁꯅꯨꯄꯨꯔ ꯄꯨꯂꯤꯁꯀꯤ SP L ꯄ꯭ꯔꯤꯌꯥꯗꯔꯁꯤꯅꯤꯒꯤ ꯃꯤꯠꯌꯦꯡ ꯃꯈꯥꯗ CI college Bishnupur road ꯑꯃꯗꯤ ꯀꯦꯝꯄꯁ, ꯂꯧꯀꯣꯏꯄꯥꯠ, ꯕꯤꯁꯅꯨꯄꯨꯔ ꯕꯖꯥꯔꯗ ꯆꯠꯊꯈꯤ꯫ ꯈꯣꯡꯖꯪ ꯑꯗꯨꯗ ꯗꯤꯁꯇ꯭ꯔꯤꯛ ꯄꯨꯂꯤꯁ ꯑꯁꯤꯒꯤ ꯑꯣꯐꯤꯁꯔ ꯑꯃꯗꯤ ꯄꯔꯁꯅꯦꯜ ꯀꯌꯥꯅ ꯁꯔꯨꯛ ꯌꯥꯈꯤ꯫ ꯃꯍꯥꯇꯃꯥ ꯒꯥꯟꯙꯤꯒꯤ 150ꯁꯨꯕ ꯃꯄꯣꯛ ꯀꯨꯝꯑꯣꯟꯒ ꯃꯔꯤ ꯂꯩꯅꯅ Armed Forces Ex-Servicemen Association ꯃꯅꯤꯄꯨꯔꯅ ꯉꯁꯤ ꯒꯥꯟꯙꯤ ꯖꯌꯟꯇꯤ ꯑꯃꯗꯤ ꯁ꯭ꯋꯥꯆ ꯚꯥꯔꯠ ꯑꯚꯤꯌꯥꯟ ꯄꯥꯈꯋꯥꯗꯥꯒꯤ ꯊꯧꯔꯝ ꯄꯥꯡꯊꯣꯛꯈ꯭ꯔꯦ꯫ ꯊꯧꯔꯝ ꯑꯁꯤꯒꯤ ꯃꯅꯨꯡ ꯆꯟꯅ ꯏꯝꯐꯥꯜ ꯏꯁ ꯗꯤꯁꯇ꯭ꯔꯤꯛꯀꯤ ꯀꯣꯏꯔꯦꯡꯒꯩꯗ ꯂꯩꯕ ꯄꯣꯂꯤꯀ꯭ꯂꯤꯅꯤꯛꯇ ꯁꯤꯠ ꯁꯦꯡꯕꯒꯤ ꯊꯕꯛ ꯆꯠꯊꯈꯤꯕꯒ ꯂꯣꯏꯅꯅ ꯄꯦꯁꯦꯟꯠꯁꯤꯡꯗ ꯍꯤꯗꯥꯛ ꯂꯥꯡꯊꯛꯁꯤꯡ ꯄ꯭ꯂꯥꯁꯇꯤꯛ ꯕꯦꯒꯇ ꯍꯥꯞꯂꯒ ꯁꯤꯖꯤꯟꯅꯔꯝꯕꯁꯤꯡ ꯑꯗꯨꯒꯤ ꯃꯍꯨꯠꯇ ꯄꯦꯄꯔ ꯕꯦꯒ ꯑꯣꯏꯅ ꯁꯤꯟꯈꯤꯕꯒ ꯂꯣꯏꯅꯅ ꯃꯐꯝ ꯑꯗꯨꯒꯤ ꯑꯀꯣꯏꯕꯗꯁꯨ ꯋꯥꯅ ꯁꯥꯕ ꯐꯠꯇ ꯍꯥꯎꯗꯤ ꯍꯨꯟꯗꯣꯛꯅꯅꯕ ꯊꯥꯕ ꯍꯧꯈ꯭ꯔꯦ꯫ ꯃꯍꯥꯇꯃꯥ ꯒꯥꯟꯙꯤꯒꯤ 150ꯁꯨꯕ ꯃꯄꯣꯛ ꯀꯨꯝꯑꯣꯟ ꯊꯧꯔꯝꯒ ꯃꯔꯤ ꯂꯩꯅꯅ ꯉꯁꯤ ꯍꯩꯔꯣꯛ ꯄꯥꯔꯠ 1ꯒꯤ ꯃꯐꯝꯁꯤꯡꯗ ꯁꯤꯠ ꯁꯦꯡꯕꯒꯤ ꯊꯕꯛ ꯆꯠꯊꯈ꯭ꯔꯦ꯫ ꯃꯍꯥꯇꯃꯥ ꯒꯥꯟꯙꯤꯅ ꯄꯥꯝꯖꯔꯝꯕ ꯂꯨ ꯅꯥꯟꯕꯒꯤ ꯋꯥꯈꯜꯂꯣꯟ ꯑꯗꯨꯕꯨ ꯇꯨꯡ ꯏꯟꯗꯨꯅ ꯍꯩꯔꯣꯛ ꯄꯥꯔꯠ 1ꯒꯤ ꯄ꯭ꯔꯙꯥꯟ L ꯈꯝꯕꯅ ꯂꯨꯆꯤꯡꯗꯨꯅ ꯃꯐꯝ ꯑꯗꯨꯒꯤ ꯃꯤꯌꯥꯝꯅ ꯁꯔꯨꯛ ꯌꯥꯗꯨꯅ ꯆꯠꯊꯈꯤꯕꯅꯤ꯫ ꯁ꯭ꯋꯥꯆꯇꯥ ꯍꯤ ꯀꯦꯝꯄꯦꯟꯒꯤ ꯃꯅꯨꯡ ꯆꯟꯅ ꯉꯁꯤ ꯏꯝꯐꯥꯜ ꯏꯁ ꯗꯤꯁꯇ꯭ꯔꯤꯛꯀꯤ ꯀꯣꯏꯔꯦꯡꯒꯩꯗ ꯂꯩꯕ 182 ꯕꯇꯥꯂꯤꯌꯟ BSFꯅ ꯁꯤꯟꯗꯨꯅ ꯀ꯭ꯂꯤꯟꯂꯤꯅꯦꯁ ꯀꯦꯝꯄꯦꯟ ꯆꯠꯊꯈ꯭ꯔꯦ꯫ ꯀꯦꯝꯄꯦꯟ ꯑꯗꯨ ꯀꯣꯏꯔꯦꯡꯒꯩ ꯕꯖꯥꯔ ꯑꯦꯔꯤꯌꯥꯗꯒꯤꯅ BSF campus ꯃꯃꯥꯡ ꯐꯥꯎꯕ ꯆꯠꯊꯈꯤꯕꯅꯤ꯫ 182 ꯕꯇꯥꯂꯤꯌꯟ BSFꯀꯤ ꯀꯃꯥꯟꯗꯦꯟꯠ ꯅꯤꯇꯤꯟ ꯒꯨꯞꯇꯥꯅ ꯂꯨꯆꯤꯡꯗꯨꯅ ꯆꯠꯊꯈꯤꯕ ꯀꯦꯝꯄꯦꯟ ꯑꯗꯨꯗ ꯃꯤꯌꯥꯝꯅ ꯁꯤꯡꯒꯜ ꯌꯨꯁ ꯄ꯭ꯂꯥꯁꯇꯤꯛꯇ ꯌꯥꯝꯅ ꯗꯤꯄꯦꯟ ꯇꯧꯗꯨꯅ ꯁꯤꯖꯤꯟꯅꯔꯤꯕ ꯑꯁꯤ ꯂꯦꯞꯅꯅꯕ ꯑꯩꯈꯣꯏ ꯄꯨꯟꯅ ꯍꯣꯠꯅꯃꯤꯟꯅꯔꯁꯤ ꯍꯥꯏꯈꯤ꯫ ꯂꯩꯉꯥꯛꯀꯤ ꯃꯍꯩꯂꯣꯏꯁꯪꯁꯤꯡꯕꯨ ꯃꯇꯝꯒ ꯆꯨꯅꯕ ꯃꯑꯣꯡꯗ ꯁꯦꯝꯒꯠ ꯁꯥꯒꯠꯅꯅꯕ ꯃꯤꯅꯤꯁꯇ꯭ꯔꯤ ꯑꯣꯐ ꯍ꯭ꯌꯨꯃꯦꯟ ꯔꯤꯁꯣꯔꯁꯅ ꯂꯨꯄꯥ ꯀꯣꯇꯤ 480ꯒꯤ ꯁꯦꯟꯐꯝ ꯃꯅꯤꯄꯨꯔ ꯂꯩꯉꯥꯛꯇ ꯄꯤꯔꯛꯂꯦ ꯍꯥꯏꯅ ꯏꯖꯨꯀꯦꯁꯟ ꯃꯤꯅꯤꯁꯇꯔ Th ꯔꯥꯙꯦꯁ꯭ꯌꯥꯝꯅ ꯐꯣꯡꯗꯣꯔꯛꯂꯤ꯫ ꯋꯥꯐꯝ ꯑꯁꯤ ꯂꯝꯐꯦꯜꯗ ꯂꯩꯕ ꯏꯖꯨꯀꯦꯁꯟ ꯑꯦꯖꯀꯤ ꯀꯣꯟꯐꯔꯦꯟꯁ ꯍꯣꯜꯗ ꯄꯥꯡꯊꯣꯛꯈꯤꯕ ꯃꯍꯥꯇꯃꯥ ꯒꯥꯟꯙꯤꯒꯤ 150ꯁꯨꯕ ꯃꯄꯣꯛ ꯀꯨꯝꯑꯣꯟꯒꯤ ꯊꯧꯔꯝꯗ ꯍꯥꯏꯈꯤꯕꯅꯤ꯫ ꯃꯤꯅꯤꯁꯇꯔꯅ ꯃꯈꯥ ꯇꯥꯅ ꯍꯥꯏꯈꯤꯕꯗ, ꯍꯧꯖꯤꯛ ꯃꯅꯤꯄꯨꯔꯒꯤ ꯆꯤꯡ ꯑꯃꯗꯤ ꯇꯝꯗ ꯂꯩꯔꯤꯕ ꯂꯩꯉꯥꯛꯀꯤ ꯁ꯭ꯀꯨꯜꯁꯤꯡꯗ ꯍꯧꯖꯤꯛ ꯂꯩꯔꯤꯕ ꯑꯋꯥꯠ ꯑꯄꯥꯁꯤꯡ ꯑꯃꯗꯤ ꯃꯇꯝꯒ ꯆꯨꯅꯕ ꯃꯈꯜꯒꯤ ꯂꯥꯏꯔꯤꯛ ꯇꯝꯕꯤꯕꯒꯤ ꯃꯑꯣꯡ ꯂꯩꯇ꯭ꯔꯤꯕ ꯑꯁꯤ ꯃꯇꯝ ꯈꯔꯒꯤ ꯃꯇꯨꯡꯗ ꯑꯍꯣꯡꯕ ꯁꯣꯏꯗꯅ ꯂꯩꯔꯒꯅꯤ꯫ ꯃꯔꯨꯑꯣꯏꯅ ꯃꯤꯅꯤꯁꯇ꯭ꯔꯤ ꯑꯣꯐ ꯍ꯭ꯌꯨꯃꯦꯟ ꯔꯤꯁꯣꯔꯁꯅ ꯄꯤꯔꯛꯀꯗꯧꯔꯤꯕ ꯂꯨꯄꯥ ꯀꯣꯇꯤ 480 ꯑꯁꯤ ꯍꯦꯛ ꯌꯧꯔꯛꯄꯒ ꯁ꯭ꯀꯨꯜꯁꯤꯡꯒꯤ ꯕꯤꯜꯗꯤꯡ, ꯂꯦꯕ, ꯂꯥꯏꯕ꯭ꯔꯦꯔꯤ ꯑꯃꯗꯤ ꯁ꯭ꯃꯥꯔꯠ ꯀ꯭ꯂꯥꯁ ꯀꯌꯥ ꯁꯦꯝꯒꯠꯂꯒꯅꯤ꯫ ꯅꯥꯀꯜ ꯑꯃꯔꯣꯝꯗ, ꯍꯟꯗꯛꯇ National Institution for Transforming India, ꯅꯤꯇꯤ ꯑꯥꯌꯣꯒꯅ ꯏꯟꯗꯤꯌꯥꯒꯤ ꯁ꯭ꯀꯨꯜ ꯏꯖꯨꯀꯦꯁꯟ ꯀ꯭ꯋꯥꯂꯤꯇꯤ ꯏꯟꯗꯦꯛꯁꯀꯤ ꯄꯔꯐꯣꯔꯃꯦꯟꯁ ꯈ꯭ꯋꯥꯏꯗꯒꯤ ꯐꯕ ꯁ꯭ꯇꯦꯠꯁꯤꯡ ꯈꯟꯒꯠꯄꯗ ꯃꯅꯤꯄꯨꯔꯅ ꯑꯄꯤꯛꯄ ꯁ꯭ꯇꯦꯠꯁꯤꯡꯒꯤ ꯑꯣꯏꯅ ꯑꯍꯥꯟꯕ ꯄꯣꯖꯤꯁꯟꯗ ꯌꯥꯎꯔꯛꯄ ꯑꯁꯤ ꯂꯝꯗꯝ ꯑꯁꯤꯒꯤ ꯌꯥꯝꯅ ꯆꯥꯎꯊꯣꯛꯆꯅꯤꯡꯉꯥꯏꯅꯤ꯫ ꯃꯁꯤ ꯄꯨꯝꯅꯃꯛ ꯂꯝꯗꯝ ꯑꯁꯤꯒꯤ ꯑꯣꯖꯥ, ꯃꯍꯩꯔꯣꯏ, ꯃꯃꯥ ꯃꯄꯥ ꯑꯃꯗꯤ ꯃꯍꯩꯔꯣꯏ ꯂꯨꯞꯀꯤ ꯑꯆꯧꯕ ꯀ꯭ꯔꯦꯗꯤꯠ ꯑꯃꯅꯤ꯫ ꯂꯣꯏꯅꯅ ꯍꯧꯈꯤꯕ ꯁꯦꯞꯇꯦꯝꯕꯔ 26ꯇꯒꯤ ꯑꯣꯛꯇꯣꯕꯔ 25 ꯐꯥꯎꯕ ꯊꯥ ꯑꯃ ꯆꯨꯞꯅ ꯏꯖꯨꯀꯦꯁꯟ ꯑꯦꯖ ꯗꯤꯄꯥꯔꯠꯃꯦꯟꯠꯅ ꯁꯤꯟꯗꯨꯅ ꯃꯅꯤꯄꯨꯔꯒꯤ ꯁ꯭ꯀꯨꯜꯁꯤꯡꯗ ꯄꯥꯡꯊꯣꯛꯂꯤꯕ ꯂꯝꯌꯥꯟꯕ ꯏꯔꯥꯕꯠ ꯑꯃꯗꯤ ꯃꯍꯥꯇꯃꯥ ꯒꯥꯟꯙꯤꯒꯤ ꯃꯄꯣꯛ ꯀꯨꯝꯑꯣꯟꯒꯤ ꯊꯧꯔꯝ ꯑꯁꯤꯅ ꯂꯝꯗꯝ ꯑꯁꯤꯗ ꯑꯆꯧꯕ ꯑꯍꯣꯡꯕ ꯑꯃ ꯄꯨꯔꯛꯄ ꯉꯝꯂꯒꯅꯤ꯫ ꯍꯥꯏꯔꯤꯕ ꯊꯧꯔꯝ ꯑꯁꯤꯒꯤ ꯂꯣꯏꯔꯛꯄꯗ ꯃꯍꯩꯔꯣꯏꯁꯤꯡꯗꯒꯤ ꯐꯪꯂꯛꯄ ꯅꯣꯂꯦꯖꯇ ꯌꯨꯝꯐꯝ ꯑꯣꯏꯔꯒ ꯂꯥꯏꯔꯤꯛ ꯑꯃꯁꯨ ꯏꯖꯨꯀꯦꯁꯟ ꯑꯦꯖ ꯗꯤꯄꯥꯔꯠꯃꯦꯟꯠꯅ ꯐꯣꯡꯒꯅꯤ ꯍꯥꯏꯈꯤ꯫ ꯁꯦꯟꯇ꯭ꯔꯦꯜ ꯒꯚꯔꯟꯃꯦꯟꯠꯅ HRDꯗꯒꯤ ꯑꯩꯈꯣꯏꯗ ꯂꯨꯄꯥ ꯀꯔꯣꯔ 480 ꯁꯝ ꯑꯗꯨꯒꯨꯝꯕ ꯄꯤꯔꯛꯑꯦ꯫ ꯃꯔꯝꯗꯤ ꯍꯥꯟꯅ 250 ꯀ꯭ꯔꯣꯔ ꯐꯪꯕꯅꯦ, ꯍꯟꯗꯛꯅ ꯗꯕꯜꯃꯨꯛ ꯍꯦꯜꯂ ꯄꯤꯔꯛꯑꯦ꯫ ꯃꯁꯤ ꯄꯤꯔꯛꯄꯁꯤ ꯐꯔꯛꯄꯗꯒꯤ ꯑꯗꯨꯒꯤ ꯏꯝꯄꯦꯛꯇꯨꯅ ꯑꯩꯈꯣꯏ ꯀ꯭ꯂꯥꯁꯔꯨꯝ ꯀꯌꯥ ꯁꯥꯔꯛꯀꯅꯤ, ꯂꯦꯕꯣꯔꯦꯇꯔꯤ ꯀꯌꯥ ꯁꯥꯔꯛꯀꯅꯤ, ꯀꯝꯄ꯭ꯌꯨꯇꯔ ꯑꯦꯗꯦꯗ ꯂꯔꯅꯤꯡꯒꯤ ꯑꯩꯈꯣꯏ ꯇꯧꯔꯛꯈꯤꯅꯤ, ꯁ꯭ꯃꯥꯔꯠ ꯀ꯭ꯂꯥꯁꯔꯨꯝ ꯌꯥꯎꯔꯛꯀꯅꯤ꯫ ꯑꯗꯨꯅ ꯃꯇꯝ ꯈꯔ ꯆꯪꯒꯅꯤ꯫ ꯊꯨꯅꯃꯛꯇꯤ ꯈꯨꯗꯛꯇ ꯎꯕꯗꯤ ꯃꯗꯨꯗꯤ ꯎꯕ ꯐꯪꯉꯣꯏ, ꯑꯗꯨꯕꯨ ꯈꯔ ꯃꯌꯥꯝꯅ ꯚꯤꯖꯤꯕꯜ ꯑꯣꯏꯕ ꯎꯕꯤꯔꯛꯏꯁꯤꯅꯦ꯫ ꯑꯗꯨ ꯃꯌꯥꯝꯗ ꯑꯩꯈꯣꯏꯅ ꯍꯥꯏꯖꯔꯤꯗꯤ, ꯅꯦꯒꯦꯇꯤꯚ ꯀꯃꯦꯟ ꯄꯤꯔꯛꯄ, ꯄꯣꯖꯤꯇꯤꯚ ꯀꯃꯦꯟ ꯄꯤꯔꯛꯄ, ꯀꯃꯦꯟ ꯄꯤꯕꯤꯔꯛꯄ ꯃꯌꯥꯝꯗꯨꯅ ꯑꯩꯈꯣꯏꯅ ꯂꯔꯟ ꯇꯧꯖꯔꯒ, ꯑꯗꯨꯗꯒꯤ ꯂꯧꯁꯤꯟꯖꯔꯒ ꯃꯌꯥꯝꯒꯤ ꯀꯣꯑꯣꯄꯔꯦꯁꯟꯅ ꯉꯁꯤ ꯁꯤ ꯌꯧꯔꯛꯄꯅꯤ꯫ ꯃꯇꯥꯡ ꯁ꯭ꯋꯥꯏꯁꯦ ꯕ꯭ꯔꯦꯛ ꯑꯃ ꯂꯧꯖꯒꯦ꯫ ꯕ꯭ꯔꯦꯛꯀꯤ ꯃꯇꯨꯡꯗ ꯏꯝꯐꯥꯜ ꯋꯦꯁ ꯄꯨꯂꯤꯁꯅ ꯃꯣꯏꯗꯥꯡꯄꯣꯛ ꯑꯍꯩꯕꯝ ꯂꯩꯀꯥꯏꯗ ꯐ꯭ꯔꯤꯁꯀꯤꯡ ꯆꯠꯊꯕꯗ Indian made foreign liquor case 600 ꯐꯥꯒꯠꯄ ꯉꯝꯈꯤꯕꯒꯤ ꯄꯥꯎ ꯑꯃꯗꯤ ꯃꯅꯤꯄꯨꯔ ꯑꯃꯁꯨꯡ ꯃꯥꯂꯦꯝꯒꯤ ꯇꯣꯉꯥꯟ ꯇꯣꯉꯥꯟꯕ ꯏ-ꯄꯥꯎꯁꯤꯡ ꯄꯨꯗꯨꯅ ꯂꯥꯛꯆꯒꯦ꯫ ꯏꯝꯄꯦꯛ ꯅ꯭ꯌꯨꯁꯄꯨ ꯃꯤꯠꯌꯦꯡ ꯇꯥꯗꯨꯅ ꯂꯩꯕꯤꯌꯨ꯫ ꯃꯌꯥꯝꯕꯨ ꯑꯃꯨꯛ ꯍꯟꯅ ꯇꯔꯥꯝꯅ ꯑꯣꯛꯆꯔꯤ꯫ ꯕꯨꯂꯦꯇꯤꯟ ꯑꯁꯤꯒꯤ ꯃꯈꯥ ꯇꯥꯕ ꯄꯥꯎ ꯃꯤꯌꯥꯝꯗ ꯄꯤꯖꯔꯤ꯫ ꯏꯝꯐꯥꯜ ꯋꯦꯁ ꯄꯨꯂꯤꯁꯅ ꯃꯌꯥꯏ ꯀꯥꯕ ꯆꯤꯟꯖꯥꯛꯀꯤ ꯃꯥꯌꯣꯛꯇ ꯆꯠꯊꯔꯛꯄ ꯗ꯭ꯔꯥꯏꯚꯀꯤ ꯁꯔꯨꯛ ꯑꯃ ꯑꯣꯏꯅ ꯏꯟꯗꯤꯌꯟ ꯃꯦꯗ ꯐꯣꯔꯦꯟ ꯂꯤꯀꯔ ꯃꯈꯜ 14ꯒꯤ ꯀꯦꯁ 600 ꯐꯥꯒꯠꯄ ꯉꯝꯈ꯭ꯔꯦ꯫ ꯌꯥꯝꯂꯕ ꯌꯨꯉꯥꯡꯁꯤꯡ ꯑꯗꯨ ꯉꯔꯥꯡ ꯅꯨꯃꯤꯗꯥꯡ ꯄꯨꯡ 11:30ꯔꯣꯝ ꯇꯥꯕꯗ ꯏꯝꯐꯥꯜ ꯋꯦꯁꯀꯤ ꯄꯥꯠꯁꯣꯏ ꯄꯨꯂꯤꯁꯅ ꯀꯣꯟꯕ ꯃꯣꯏꯗꯥꯡꯄꯣꯛ ꯑꯍꯩꯕꯝ ꯂꯩꯀꯥꯏꯗ ꯆꯠꯊꯈꯤꯕ ꯐ꯭ꯔꯤꯁꯀꯤꯡ ꯑꯃꯗ ꯐꯥꯒꯠꯈꯤꯕꯅꯤ꯫ ꯍꯥꯏꯔꯤꯕ ꯃꯐꯝ ꯑꯁꯤꯗ ꯇꯥꯇꯥ ꯇ꯭ꯔꯛ AS 09 AC 0627 ꯆꯤꯡꯅꯅꯤꯡꯉꯥꯏ ꯑꯣꯏꯕ ꯃꯑꯣꯡꯗ ꯂꯥꯛꯄꯗꯒꯤ ꯈꯥꯝꯗꯨꯅ ꯆꯦꯛ ꯇꯧꯕꯗ ꯌꯨꯉꯥꯡ ꯀꯦꯁ 600 ꯑꯁꯤ ꯐꯥꯒꯠꯄ ꯉꯝꯈꯤꯕꯅꯤ꯫ ꯂꯣꯏꯅꯅ ꯌꯨꯉꯥꯡ ꯑꯁꯤꯕꯨ ꯄꯨꯔꯛꯄ ꯃꯤꯑꯣꯏ ꯑꯅꯤꯁꯨ ꯐꯥꯒꯠꯄ ꯉꯝꯈ꯭ꯔꯦ꯫ ꯐꯥꯔꯕ ꯃꯤꯑꯣꯏ ꯑꯅꯤ ꯑꯗꯨꯗꯤ ꯌꯥꯏꯉꯪꯄꯣꯛꯄꯤ ꯒꯣꯜꯇꯥꯕꯤꯗꯒꯤ ꯃꯨꯇꯨꯝ ꯇꯣꯂꯦꯟꯒꯤ ꯃꯆꯥꯅꯨꯄꯥ ꯃꯨꯇꯨꯝ ꯔꯣꯃꯦꯟ, ꯆꯍꯤ 40, ꯑꯃꯗꯤ ꯈꯣꯡꯖꯣꯝ ꯈꯦꯕꯆꯤꯡꯗꯒꯤ ꯆꯅꯝ ꯗꯦꯕꯦꯟ, ꯆꯍꯤ 35, ꯑꯄꯣꯛꯄ CH ꯃꯨꯍꯤꯟꯗ꯭ꯔꯣꯅꯤ꯫ ꯐꯥꯔꯕ ꯃꯤꯑꯣꯏ ꯑꯅꯤ ꯑꯃꯁꯨꯡ ꯌꯨꯉꯥꯡꯁꯤꯡ ꯑꯗꯨ ꯉꯁꯤ ꯏꯝꯐꯥꯜ ꯋꯦꯁꯀꯤ CDO ꯀꯝꯄ꯭ꯂꯦꯛꯁꯇ ꯄꯥꯎꯃꯤꯁꯤꯡꯒꯤ ꯃꯃꯥꯡꯗ ꯄꯨꯊꯣꯛꯈꯤ꯫ ꯂꯣꯏꯅꯅ ꯃꯈꯥ ꯇꯥꯕ ꯏꯟꯚꯦꯁꯇꯤꯒꯦꯁꯟ ꯇꯧꯅꯅꯕ ꯄꯥꯠꯁꯣꯏ ꯄꯨꯂꯤꯁꯇ ꯈꯨꯠꯁꯤꯟꯅꯔꯒꯅꯤ ꯍꯥꯏꯅ ꯏꯝꯐꯥꯜ ꯋꯦꯁꯀꯤ ꯑꯦꯗꯤꯁꯅꯦꯜ SP operation ꯂꯃꯥꯕꯝ ꯑꯃꯔꯖꯤꯠꯅ ꯐꯣꯡꯗꯣꯛꯈꯤ꯫ ꯒꯤ ꯃꯣꯏꯗꯥꯡꯄꯣꯛ ꯉꯔꯥꯡ ꯑꯣꯛꯇꯣꯕꯔ ꯇꯥꯡ 1ꯗ ꯑꯩꯈꯣꯏ ꯅꯨꯡꯗꯥꯡ ꯄꯨꯡ 10ꯃꯨꯛ ꯇꯥꯕꯗ ꯑꯩꯈꯣꯏ ꯄꯥꯎ ꯑꯃ ꯐꯪꯕꯗꯒꯤ ꯀꯩꯊꯦꯜ ꯃꯥꯟꯕꯤꯒꯤ ꯃꯣꯏꯗꯥꯡꯄꯣꯛꯀꯤ ꯑꯦꯔꯤꯌꯥ ꯑꯃꯗ ꯑꯩꯈꯣꯏ ꯐ꯭ꯔꯤꯁꯀꯤꯡ ꯆꯦꯀꯤꯡ ꯆꯠꯊꯔꯤꯕ ꯃꯇꯝꯗ ꯇꯥꯇꯥ ꯇ꯭ꯔꯛ ꯑꯃ ꯌꯥꯝ ꯆꯤꯡꯅꯕ ꯃꯑꯣꯡ ꯂꯥꯛꯄꯗꯒꯤ ꯑꯩꯈꯣꯏꯅ ꯗꯤꯇꯦꯟ ꯇꯧꯖꯩ꯫ ꯑꯗꯨꯒꯤ ꯇꯥꯇꯥ ꯇ꯭ꯔꯛꯇꯣ ꯑꯩꯈꯣꯏꯅ ꯆꯦꯛ ꯇꯧꯕ ꯃꯇꯝꯗ ꯃꯣꯏ ꯑꯅꯤ ꯇꯣꯡꯉꯝꯃꯤ꯫ ꯑꯗꯨꯒꯤ ꯃꯃꯤꯡꯗꯤ ꯑꯃꯅ ꯃꯨꯇꯨꯝ ꯔꯣꯃꯦꯟ, ꯑꯃꯅ ꯆꯅꯝ ꯗꯦꯕꯦꯟ꯫ ꯃꯕꯥꯅꯤ ꯆꯦꯛ ꯇꯧꯔꯕ ꯃꯇꯨꯡꯗ ꯑꯩꯈꯣꯏꯅ ꯒꯥꯔꯤꯗꯨ ꯑꯃꯨꯛ ꯆꯦꯛ ꯇꯧꯕ ꯀꯥꯟꯗ Indian made foreign liquor case 600 ꯑꯩꯈꯣꯏꯅ ꯍꯧꯖꯤꯛꯀꯤ ꯇ꯭ꯔꯛꯁꯤꯗꯒꯤ ꯔꯤꯀꯣꯚꯔ ꯇꯧꯕ ꯉꯝꯖꯈꯤ꯫ ꯍꯧꯖꯤꯛꯀꯤ ꯑꯣꯏꯅ ꯒꯥꯔꯤꯗꯨꯗ ꯌꯥꯎꯔꯛꯄ ꯗ꯭ꯔꯥꯏꯚꯔꯒ ꯍꯦꯟꯗꯜꯃꯦꯟꯁꯤꯒ ꯂꯣꯏꯅꯅ ꯀꯦꯁ 600ꯁꯦ ꯑꯩꯈꯣꯏ ꯄꯥꯠꯁꯣꯏ PSꯇ ꯃꯈꯥ ꯇꯥꯕ ꯅꯦꯁꯦꯁꯔꯤ ꯑꯦꯛꯁꯟ ꯇꯧꯅꯕ ꯍꯧꯖꯤꯛ ꯑꯩꯈꯣꯏꯒꯤ ꯏꯝꯐꯥꯜ ꯋꯦꯁꯀꯤ ꯃꯥꯏꯀꯩꯗꯒꯤ ꯀꯟꯅ ꯀꯛꯆꯤꯡ ꯗꯤꯁꯇ꯭ꯔꯤꯛ ꯀꯃꯥꯟꯗꯣꯒꯤ ꯇꯤꯝ ꯑꯃꯅ ꯉꯔꯥꯡ ꯅꯨꯃꯤꯗꯥꯡꯋꯥꯏꯔꯝ ꯄꯨꯡ 5:30 ꯇꯥꯕ ꯃꯇꯝꯗ SP tablet ꯀꯌꯥꯒ ꯂꯣꯏꯅꯅ ꯐꯥꯔꯦ꯫ ꯐꯥꯔꯕ ꯃꯤꯑꯣꯏ ꯑꯗꯨꯗꯤ ꯀꯛꯆꯤꯡ ꯃꯌꯥꯏ ꯂꯩꯀꯥꯏꯗꯒꯤ ꯈꯦꯇ꯭ꯔꯤꯃꯌꯨꯝ ꯃꯍꯦꯁ ꯀꯨꯃꯥꯔ ꯑꯦꯂꯤꯌꯁ ꯃꯣꯃꯣ, ꯆꯍꯤ 31, ꯑꯄꯣꯛꯄ KSH ꯁꯅꯥꯌꯥꯏꯃꯅꯤ꯫ ꯃꯉꯣꯟꯗꯒꯤ SP tablet 632 ꯑꯃꯗꯤ ꯁꯨꯖꯨꯀꯤ ꯁ꯭ꯋꯤꯐꯠ ꯀꯥꯔ ꯑꯃ, ꯔꯦꯖꯤꯁꯇ꯭ꯔꯦꯁꯟ ꯅꯝꯕꯔꯅ MN08A 0325ꯅꯤ ꯍꯥꯏꯔꯤ꯫ ꯐꯥꯔꯕ ꯃꯤꯑꯣꯏ ꯑꯗꯨ ꯃꯈꯥ ꯇꯥꯕ ꯋꯥꯍꯪ ꯄꯥꯎꯍꯪ ꯆꯠꯊꯅꯅꯕ ꯀꯛꯆꯤꯡ ꯄꯨꯂꯤꯁ ꯁ꯭ꯇꯦꯁꯟꯗ ꯁꯤꯟꯅꯈ꯭ꯔꯦ ꯍꯥꯏꯔꯤ꯫ JCILPSꯅ ꯃꯅꯤꯄꯨꯔꯗ ꯅꯦꯁꯅꯦꯜ ꯍꯥꯏꯋꯦꯁꯤꯡꯗ ꯀꯥꯡꯂꯣꯟ ꯀꯥꯏꯅ ꯆꯪꯂꯛꯄ ꯃꯤꯇꯣꯞꯁꯤꯡ ꯑꯃꯗꯤ ꯂꯩꯀꯥꯏ ꯂꯩꯀꯥꯏꯗ ꯍꯥꯟꯅꯗꯒꯤ ꯂꯩꯔꯛꯂꯕ ꯆꯦ ꯆꯥꯡ ꯌꯥꯎꯗꯕ ꯃꯤꯇꯣꯞꯁꯤꯡꯕꯨ ꯂꯩꯀꯥꯏ ꯃꯤꯌꯥꯝꯒ ꯂꯣꯏꯅꯅ ꯐꯥꯒꯠꯇꯨꯅ ꯂꯣꯒꯤ ꯑꯣꯏꯕ ꯊꯕꯛꯁꯤꯡ ꯂꯧꯈꯠꯅꯅꯕ ꯗ꯭ꯔꯥꯏꯚ ꯍꯧꯈ꯭ꯔꯦ꯫ ꯉꯁꯤꯒꯤ ꯗ꯭ꯔꯥꯏꯚ ꯑꯗꯨ ꯑꯋꯥꯡ ꯁꯦꯛꯃꯥꯏ ꯅꯣꯡꯊꯣꯝꯕꯝ ꯌꯨꯊ ꯀ꯭ꯂꯕ, ꯑꯋꯥꯡ ꯁꯦꯛꯃꯥꯏ ꯑꯦꯗꯚꯥꯟꯁ ꯋꯤꯃꯦꯟ ꯁꯣꯁꯥꯏꯇꯤ, ꯁꯦꯛꯃꯥꯏ ꯄ꯭ꯔꯣꯇꯦꯛꯁꯟ ꯀꯃꯤꯇꯤ ꯑꯦꯄꯦꯛꯁ, ꯁꯦꯛꯃꯥꯏ ꯅꯒꯔ ꯄꯟꯆꯥꯌꯠ ꯑꯃꯗꯤ JCILPSꯀꯤ ꯃꯤꯑꯣꯏꯁꯤꯡꯒ ꯂꯣꯏꯅꯅ ꯅꯦꯁꯅꯦꯜ ꯍꯥꯏꯋꯦꯗ ꯆꯪꯂꯛꯄ ꯒꯥꯔꯤꯁꯤꯡ ꯆꯦꯛ ꯇꯧꯈꯤ꯫ ꯍꯤꯔꯝ ꯑꯁꯤꯒ ꯃꯔꯤ ꯂꯩꯅꯅ ꯀꯃꯤꯇꯤ ꯑꯁꯤꯒꯤ ꯀꯟꯚꯦꯅꯔ YK ꯙꯤꯔꯦꯟꯅ ꯀꯃꯤꯇꯤ ꯑꯁꯤꯅ ꯍꯧꯈꯤꯕ ꯏꯪ 2012ꯗꯒꯤ ꯍꯧꯅ ꯂꯝꯗꯝ ꯑꯁꯤꯒꯤ ꯌꯦꯜꯍꯧꯃꯤꯁꯤꯡꯕꯨ ꯀꯟꯖꯅꯅꯕ ꯈꯣꯡꯖꯪ ꯀꯌꯥ ꯂꯦꯞꯄ ꯂꯩꯇꯅ ꯆꯪꯁꯤꯟꯗꯨꯅ ꯂꯥꯛꯂꯤ꯫ ꯈꯣꯡꯖꯪ ꯑꯁꯤꯗ ꯃꯤꯁꯤ ꯃꯤꯅꯥ ꯀꯌꯥ ꯑꯃꯁꯨ ꯌꯥꯎꯈ꯭ꯔꯦ꯫ ꯃꯗꯨꯒꯤ ꯃꯍꯩ ꯑꯣꯏꯅ ꯂꯩꯉꯥꯛ ꯑꯁꯤꯅ ꯃꯅꯤꯄꯨꯔ ꯄꯤꯄꯜ ꯕꯤꯜ ꯍꯥꯏꯕ ꯑꯃ ꯑꯦꯁꯦꯝꯕ꯭ꯂꯤꯗ ꯄꯥꯁ ꯇꯧꯗꯨꯅ ꯏꯟꯗꯤꯌꯥꯒꯤ ꯄ꯭ꯔꯦꯁꯤꯗꯦꯟꯠꯇꯒꯤ ꯑꯌꯥꯕ ꯄꯤꯕꯤꯅꯅꯕ ꯊꯥꯈꯤꯕ ꯂꯩꯔꯦ꯫ ꯑꯗꯨꯕꯨ ꯉꯁꯤ ꯐꯥꯎꯕ ꯑꯌꯥꯕ ꯄꯤꯔꯛꯄꯗꯤ ꯂꯩꯇ꯭ꯔꯤ꯫ ꯑꯁꯤꯒꯨꯝꯕ ꯇꯥꯟꯖꯥ ꯑꯁꯤꯗ ꯇꯉꯥꯏ ꯐꯗꯅ ꯅꯣꯡꯃꯗ ꯆꯪꯁꯤꯜꯂꯛꯂꯤꯕ ꯃꯤꯇꯣꯞ ꯃꯤꯌꯥꯟꯆꯥ ꯃꯌꯥꯝ ꯑꯁꯤ ꯊꯤꯡꯅꯅꯕ JCILPSꯅ ꯃꯅꯤꯄꯨꯔꯒꯤ ꯃꯤꯌꯥꯝꯒ ꯂꯣꯏꯅꯅ ꯈꯣꯡꯖꯪ ꯑꯁꯤ ꯆꯪꯁꯤꯟꯕꯅꯤ꯫ ꯅꯥꯀꯜ ꯑꯃꯔꯣꯝꯗ ꯍꯧꯖꯤꯛ ꯆꯠꯊꯔꯤꯕ ꯚꯣꯇꯔ ꯂꯤꯁ ꯚꯦꯔꯤꯐꯤꯀꯦꯁꯟ ꯑꯃꯗꯤ ꯗ꯭ꯔꯥꯏꯚꯤꯡ ꯂꯥꯏꯁꯦꯟꯁ ꯁꯥꯕꯒꯤ ꯊꯕꯛ ꯑꯁꯤꯗꯁꯨ ꯃꯔꯤ ꯂꯩꯅꯕ ꯑꯣꯊꯣꯔꯤꯇꯤꯁꯤꯡꯅ ꯊꯃꯣꯏ ꯁꯦꯡꯅ ꯊꯕꯛ ꯇꯧꯕꯤꯌꯨ ꯍꯥꯏꯈꯤ꯫ "The futures of wildlife is in our hand" ꯍꯥꯏꯕ ꯄꯥꯎꯖꯦꯜ ꯄꯤꯗꯨꯅ ꯆꯌꯣꯜ ꯑꯃ ꯆꯨꯞꯅ ꯆꯠꯊꯒꯗꯕ 64ꯁꯨꯕ ꯋꯥꯏꯜꯗꯂꯥꯏꯐ ꯋꯤꯛ ꯉꯁꯤꯗꯒꯤ ꯀꯩꯕꯨꯜ ꯂꯝꯖꯥꯎ ꯅꯦꯁꯅꯦꯜ ꯄꯥꯔꯛꯇ ꯍꯧꯗꯣꯛꯈ꯭ꯔꯦ꯫ ꯋꯥꯏꯜꯗꯂꯥꯏꯐ ꯋꯤꯛ ꯑꯗꯨ ꯐꯣꯔꯦꯁꯠ ꯑꯦꯟ ꯋꯥꯏꯜꯗꯂꯥꯏꯐꯀꯤ ꯆꯤꯐ ꯀꯟꯖꯔꯚꯦꯇꯔ ꯑꯣꯏꯔꯤꯕ WEI ꯁ꯭ꯀꯨꯜꯅ ꯀꯩꯕꯨꯜ ꯂꯝꯖꯥꯎ ꯅꯦꯁꯅꯦꯜ ꯄꯥꯔꯛꯇ ꯅꯣꯡꯄꯣꯛ ꯊꯪꯕ ꯁꯔꯨꯛꯇ ꯂꯩꯕ ꯈꯣꯔꯗꯥꯛ ꯗꯥꯝꯗꯒꯤ ꯁꯥꯏꯀꯜ ꯔꯦꯂꯤ ꯑꯃ ꯂꯝꯊꯥꯗꯨꯅ ꯍꯧꯗꯣꯛꯈꯤ꯫ Environment Social Reformation and Sangai Protection Forum, Keibul ꯂꯝꯖꯥꯎꯅ Wildlife Wings, Forest Department ꯃꯅꯤꯄꯨꯔꯒ ꯂꯣꯏꯅꯅ ꯋꯥꯏꯜꯗꯂꯥꯏꯐ ꯋꯤꯛ ꯍꯧꯗꯣꯛꯄꯒꯤ ꯁꯥꯏꯀꯜ ꯔꯦꯂꯤ ꯑꯗꯨꯗ ꯀꯩꯕꯨꯜ ꯂꯝꯖꯥꯎꯒꯤ ꯑꯀꯣꯏꯕꯗ ꯂꯩꯕ ꯃꯤꯑꯣꯏ ꯀꯌꯥꯅ ꯁꯔꯨꯛ ꯌꯥꯈꯤ꯫ ꯔꯦꯂꯤ ꯑꯗꯨꯅ ꯀꯨꯝꯕꯤ ꯀꯩꯊꯦꯜ, ꯃꯣꯏꯔꯥꯡ ꯈꯨꯅꯧ ꯐꯥꯎꯗꯨꯅ ꯀꯩꯕꯨꯜ ꯂꯝꯖꯥꯎ ꯐꯥꯎꯕ ꯂꯝꯂꯛꯀꯤ ꯁꯥ ꯎꯆꯦꯛꯁꯤꯡ ꯀꯟꯁꯤ ꯍꯥꯏꯕꯒꯤ ꯄꯥꯎꯖꯦꯜ ꯃꯤꯌꯥꯝꯗ ꯄꯤꯈꯤ꯫ 64ꯁꯨꯕ ꯋꯥꯏꯜꯗꯂꯥꯏꯐ ꯋꯤꯛ ꯑꯁꯤ ꯑꯩꯈꯣꯏ ꯇꯥꯏꯕꯪ ꯃꯤꯅ ꯑꯩꯈꯣꯏꯒꯤ ꯁꯥ ꯉꯥꯁꯤꯡꯁꯤꯕꯨ ꯉꯥꯛꯄꯤꯗ꯭ꯔꯒꯗꯤ ꯃꯣꯏꯒꯤ ꯄꯨꯟꯁꯤꯁꯦ ꯂꯩꯇꯦ ꯍꯥꯏꯕꯗꯨꯒꯤ ꯊꯤꯝꯗꯨꯗꯅꯦ ꯑꯩꯈꯣꯏꯅ ꯄꯥꯡꯊꯣꯛꯆꯒꯗꯣꯏꯁꯦ꯫ ꯍꯌꯦꯡꯅ ꯑꯩꯈꯣꯏꯒꯤ ꯖꯨ ꯐꯥꯎꯟꯗꯦꯁꯟ ꯗꯦꯒ ꯃꯔꯤ ꯂꯩꯅꯅ ꯖꯨꯗ ꯑꯩꯈꯣꯏꯒꯤ ꯑꯅꯤꯁꯨꯕ ꯅꯨꯃꯤꯠ ꯑꯗꯨ ꯄꯥꯡꯊꯣꯛꯆꯅꯤ꯫ ꯑꯍꯨꯝꯁꯨꯕ ꯅꯨꯃꯤꯠꯇꯅ ꯃꯅꯤꯄꯨꯔꯒꯤ ꯑꯣꯔꯀꯤꯗꯤꯌꯝꯗ ꯄꯥꯡꯊꯣꯛꯀꯅꯤ꯫ ꯃꯔꯤꯁꯨꯕꯗꯅ ꯐꯣꯇꯣ ꯑꯦꯛꯖꯤꯕꯤꯁꯟ, ꯃꯉꯥꯁꯨꯕꯗꯅ ꯗꯤꯕꯦꯠ ꯀꯝꯄꯤꯇꯤꯁꯟ, ꯇꯔꯨꯛꯁꯨꯕ ꯅꯨꯃꯤꯠꯁꯤꯃꯗꯤ ꯁꯨꯇꯤ ꯑꯣꯏꯈ꯭ꯔꯦ꯫ ꯑꯗꯩ ꯇꯔꯦꯠꯇ ꯑꯩꯈꯣꯏ ꯁ꯭ꯇꯦꯠ ꯐꯪꯁꯟ ꯑꯣꯏꯅ ꯑꯩꯈꯣꯏꯒꯤ ꯆꯤꯐ ꯃꯤꯅꯤꯁꯇꯔ, ꯑꯩꯈꯣꯏꯒꯤ ꯑꯣꯅꯔꯦꯕꯜ ꯐꯣꯔꯦꯁ ꯃꯤꯅꯤꯁꯇꯔ ꯌꯥꯎꯔꯒ ꯑꯩꯈꯣꯏꯒꯤ ꯋꯥꯏꯜꯗꯂꯥꯏꯐ ꯋꯤꯛꯁꯦ ꯑꯗꯨꯃꯥꯏꯅ ꯇꯧꯔꯒ ꯂꯣꯏꯁꯤꯟꯖꯔꯅꯤ꯫ ꯏꯝꯐꯥꯜ ꯏꯁ ꯗꯤꯁꯇ꯭ꯔꯤꯛꯀꯤ ꯃꯍꯥꯕꯂꯤ ꯀꯕꯨꯏ ꯈꯨꯜꯗ ꯏꯝꯐꯥꯜ ꯏꯁ ꯀꯃꯥꯟꯗꯣꯒꯤ ꯇꯤꯝ ꯑꯃꯅ surprise cordon and search operation ꯆꯠꯊꯈ꯭ꯔꯦ꯫ ꯏꯝꯐꯥꯜ ꯏꯁ ꯗꯤꯁꯇ꯭ꯔꯤꯛꯀꯤ ꯑꯦꯗꯤꯁꯅꯦꯜ SP operation Th ꯀ꯭ꯔꯤꯁꯅꯇꯣꯝꯕꯤ ꯑꯃꯗꯤ ꯑꯦꯗꯤꯁꯅꯦꯜ SP ꯊꯥꯡꯈꯣꯆꯣꯟ ꯍꯥꯎꯀꯤꯞꯅ ꯂꯨꯆꯤꯡꯗꯨꯅ ꯉꯁꯤ ꯑꯌꯨꯛ ꯄꯨꯡ 6ꯇꯒꯤ 6:30 ꯐꯥꯎꯕ ꯆꯠꯊꯈꯤꯕ ꯊꯤꯕ ꯍꯨꯝꯕꯒꯤ ꯊꯕꯛ ꯑꯗꯨꯗ ꯃꯐꯝ ꯑꯗꯨꯒꯤ ꯃꯤꯑꯣꯏ 70 ꯚꯦꯔꯤꯐꯤꯀꯦꯁꯟ ꯆꯠꯊꯈꯤ, ꯑꯗꯨꯕꯨ ꯃꯤꯐꯥ ꯃꯤꯄꯨꯟꯗꯤ ꯌꯥꯎꯈꯤꯗꯦ ꯍꯥꯏꯔꯤ꯫ ꯃꯅꯤꯄꯨꯔ ꯁ꯭ꯇꯦꯠ ꯃꯥꯏꯅꯣꯔꯤꯇꯤꯁ ꯀꯃꯤꯁꯟꯒꯤ ꯆꯦꯌꯔꯃꯦꯟ ꯑꯣꯏꯔꯤꯕ ꯑꯟꯋꯔ ꯍꯨꯁꯦꯟ ꯑꯃꯗꯤ ꯃꯅꯤꯄꯨꯔ ꯁ꯭ꯇꯦꯠ ꯍꯖ ꯀꯃꯤꯇꯤꯒꯤ ꯆꯦꯌꯔꯄꯔꯁꯟ ꯃꯧꯂꯥꯅꯥ ꯑꯕꯗꯨꯁ ꯁꯂꯥꯝ ꯑꯅꯤꯕꯨ ꯑꯣꯜ ꯃꯅꯤꯄꯨꯔ ꯃꯨꯁꯂꯤꯝ ꯃꯩꯇꯩ ꯄꯥꯡꯒꯜ ꯋꯦꯜꯐꯦꯌꯔ ꯑꯦꯁꯣꯁꯤꯌꯦꯁꯟꯅ ꯇꯔꯥꯝꯅ ꯑꯣꯛꯈ꯭ꯔꯦ꯫ ꯃꯤꯅꯨꯊꯣꯡ ꯍꯇꯥꯗ ꯂꯩꯕ ꯑꯦꯁꯣꯁꯤꯌꯦꯁꯟ ꯑꯁꯤꯒꯤ ꯑꯣꯐꯤꯁꯇ ꯄꯥꯡꯊꯣꯛꯄ ꯑꯦꯁꯣꯁꯤꯌꯦꯁꯟ ꯑꯁꯤꯒꯤ 26ꯁꯨꯕ ꯐꯥꯎꯟꯗꯦꯁꯟ ꯗꯦꯒꯤ ꯊꯧꯔꯝꯗ ꯑꯟꯋꯔ ꯑꯃꯗꯤ ꯃꯧꯂꯥꯅꯥꯕꯨ ꯑꯣꯛꯈꯤꯕꯅꯤ꯫ ꯊꯧꯔꯝ ꯑꯗꯨꯗ ꯑꯦꯁꯣꯁꯤꯌꯦꯁꯟ ꯑꯁꯤꯒꯤ ꯂꯨꯆꯤꯡꯕꯁꯤꯡ ꯌꯥꯎꯅ ꯃꯤꯑꯣꯏ ꯀꯌꯥꯅ ꯁꯔꯨꯛ ꯌꯥꯈꯤ꯫ ꯐꯤꯠ ꯏꯟꯗꯤꯌꯥ ꯄ꯭ꯂꯣꯒ ꯔꯟ ꯍꯥꯏꯅ ꯃꯤꯡꯊꯣꯟꯕ ꯄ꯭ꯂꯦꯖꯤꯡ ꯇꯨ ꯀꯤꯞ ꯏꯟꯗꯤꯌꯥ ꯀ꯭ꯂꯤꯟꯒꯤ ꯊꯧꯔꯝ ꯉꯁꯤ ꯈꯨꯃꯟ ꯂꯝꯄꯥꯛ ꯁ꯭ꯄꯣꯔꯠꯁ ꯀꯝꯄ꯭ꯂꯦꯛꯁꯀꯤ ꯑꯀꯣꯏꯕꯗ ꯃꯐꯝ ꯑꯁꯤꯗ ꯄꯥꯡꯊꯣꯛꯈ꯭ꯔꯦ꯫ ꯃꯥꯂꯦꯝꯗ ꯑꯍꯥꯟꯕ ꯑꯣꯏꯅ ꯐꯤꯠ ꯄ꯭ꯂꯣꯒ ꯐꯤꯠ ꯑꯦꯟ ꯀ꯭ꯂꯤꯟꯒꯤ ꯊꯧꯔꯝ ꯑꯁꯤ ꯏꯪ 2016ꯇ ꯁ꯭ꯋꯤꯗꯦꯟꯗ ꯍꯧꯗꯣꯛꯈꯤꯕꯅꯤ꯫ ꯆꯦꯟ ꯆꯣꯡꯗꯨꯅ ꯂꯝꯕꯤ ꯑꯃꯗꯤ ꯑꯀꯣꯏꯕꯒꯤ ꯃꯐꯝꯁꯤꯡꯗ ꯇꯥꯗꯨꯅ ꯂꯩꯔꯤꯕ ꯑꯃꯣꯠ ꯑꯀꯥꯏ ꯀꯌꯥ ꯁꯦꯡꯗꯣꯛꯄꯒꯤ ꯊꯧꯔꯝ ꯑꯁꯤ ꯏꯟꯗꯤꯌꯥꯗ ꯏꯪ 2018ꯗꯒꯤ ꯄꯥꯡꯊꯣꯛꯄ ꯍꯧꯈꯤꯕꯒ ꯂꯣꯏꯅꯅ ꯆꯍꯤ ꯑꯁꯤꯗ ꯏꯟꯗꯤꯌꯥ ꯂꯩꯉꯥꯛꯀꯤ ꯃꯤꯠꯌꯦꯡ ꯃꯈꯥꯗ ꯏꯟꯗꯤꯌꯥ ꯁꯤꯟꯕ ꯊꯨꯡꯅ ꯉꯁꯤꯒꯤ ꯅꯨꯃꯤꯠ ꯑꯁꯤꯗ ꯊꯧꯔꯝ ꯑꯁꯤ ꯄꯥꯡꯊꯣꯛꯂꯤ꯫ ꯊꯧꯔꯝ ꯑꯁꯤꯒꯤ ꯁꯔꯨꯛ ꯑꯃ ꯑꯣꯏꯅ ꯏꯟꯗꯤꯌꯟ ꯑꯣꯂꯦꯝꯄꯤꯛ ꯑꯦꯁꯣꯁꯤꯌꯦꯁꯟ ꯑꯃꯗꯤ ꯅꯦꯁꯅꯦꯜ ꯁ꯭ꯄꯣꯔꯠꯁ ꯐꯦꯗꯔꯦꯁꯟꯁꯤꯡꯅ ꯄꯥꯡꯊꯣꯛꯅꯕꯒꯨꯝ ꯉꯁꯤ ꯈꯨꯃꯟ ꯂꯝꯄꯥꯛ ꯁ꯭ꯄꯣꯔꯠꯁ ꯀꯝꯄ꯭ꯂꯦꯛꯁꯇ ꯃꯅꯤꯄꯨꯔ ꯑꯣꯂꯦꯝꯄꯤꯛ ꯑꯦꯁꯣꯁꯤꯌꯦꯁꯟꯅ ꯁꯤꯟꯗꯨꯅ ꯃꯅꯤꯄꯨꯔꯗ ꯁꯥꯟꯅ ꯈꯣꯠꯅꯕꯒꯤ ꯂꯝꯗ ꯂꯩꯔꯤꯕ ꯑꯦꯁꯣꯁꯤꯌꯦꯁꯟ ꯑꯃ ꯑꯣꯔꯒꯅꯥꯏꯖꯦꯁꯟ ꯑꯁꯤꯒꯤ ꯃꯤꯑꯣꯏ ꯀꯌꯥ ꯁꯔꯨꯛ ꯌꯥꯈꯤꯕ ꯑꯆꯝꯕ ꯊꯧꯔꯝ ꯑꯗꯨꯗ MOAꯒꯤ senior vice president doctor G.A. ꯏꯕꯣꯄꯤꯁꯛ, general secretary Sunil ꯏꯂꯥꯡꯕꯝ ꯑꯃꯗꯤ ꯑꯦꯁꯣꯁꯤꯌꯦꯁꯟ ꯑꯁꯤꯒꯤ ꯃꯁꯛ ꯅꯥꯏꯔꯕ ꯃꯤꯑꯣꯏ ꯀꯌꯥꯅ ꯁꯔꯨꯛ ꯌꯥꯈꯤ꯫ ꯁ꯭ꯄꯣꯔꯠꯁꯀꯤ ꯂꯝꯗ ꯈꯣꯡꯗꯥꯔꯤꯕ ꯑꯣꯔꯒꯅꯥꯏꯖꯔ ꯑꯃꯗꯤ ꯁ꯭ꯄꯣꯔꯠꯁ ꯄꯥꯔꯁꯟ, ꯁꯤꯇꯤꯖꯟ ꯃꯌꯥꯝ ꯑꯃꯅ ꯂꯩꯔꯤꯕ ꯁꯃꯥꯖꯁꯤꯒꯤ ꯐꯠꯇꯕ ꯑꯁꯣꯏꯕ ꯃꯌꯥꯝ ꯁꯦꯡꯗꯣꯛꯅꯕ ꯑꯃꯗꯤ ꯑꯩꯈꯣꯏ ꯄ꯭ꯂꯥꯁꯇꯤꯛꯅꯆꯤꯡꯕ ꯇꯣꯉꯥꯟ ꯇꯣꯉꯥꯟꯕ ꯀꯌꯥ ꯑꯃ ꯃꯐꯝ ꯀꯌꯥꯗ ꯆꯥꯏꯊꯣꯛꯄꯒꯤ ꯁꯤꯖꯤꯟꯅꯐꯝ ꯈꯪꯗꯅ ꯇꯥꯔꯤꯕ ꯃꯌꯥꯝꯁꯦ ꯁꯦꯡꯗꯣꯛꯑꯒ ꯑꯐꯕ ꯁꯃꯥꯖ ꯑꯃ ꯁꯦꯝꯕꯒꯤ, ꯑꯐꯕ ꯂꯝꯕꯤ ꯃꯐꯝ ꯑꯃ ꯁꯦꯝꯅꯕꯒꯤ ꯍꯣꯠꯅꯕꯒꯤ ꯑꯗꯨꯒꯤ ꯄꯥꯟꯗꯝꯗ ꯏꯟꯗꯤꯌꯥ ꯒꯣꯔꯃꯦꯟꯒꯤ ꯋꯥꯈꯜꯂꯣꯟꯒ ꯂꯣꯏꯅꯅ ꯏꯟꯗꯤꯌꯥꯟ ꯑꯣꯂꯦꯝꯄꯤꯛ ꯑꯦꯁꯣꯁꯤꯌꯦꯁꯟ ꯑꯃꯗꯤ ꯅꯦꯁꯅꯦꯜ ꯁ꯭ꯄꯣꯔꯠꯁ ꯐꯦꯗꯔꯦꯁꯟꯒꯤ ꯑꯗꯨꯒꯨꯝꯕ ꯃꯌꯥꯝꯁꯤꯡ ꯑꯗꯨꯒ ꯂꯣꯏꯅꯅ ꯏꯟꯗꯤꯌꯥꯗ ꯄꯥꯡꯊꯣꯔꯛꯄꯒ ꯂꯣꯏꯅꯅ ꯃꯅꯤꯄꯨꯔꯗꯁꯨ ꯑꯗꯨꯒꯨꯝꯕ ꯄ꯭ꯔꯣꯒ꯭ꯔꯥꯝꯁꯦ ꯄꯥꯡꯊꯣꯛꯅꯅꯕꯒꯤ ꯃꯦꯁꯦꯖ ꯑꯃ ꯑꯩꯈꯣꯏꯒꯤ ꯂꯩꯔꯤꯕ IOAꯒꯤ ꯃꯥꯏꯀꯩꯗꯒꯤ ꯂꯥꯛꯈꯤꯕ ꯑꯗꯨꯒ ꯃꯔꯤ ꯂꯩꯅꯅ ꯉꯁꯤ ꯅꯨꯃꯤꯠ ꯑꯁꯤꯗ ꯁꯤꯒꯨꯝꯕ ꯄ꯭ꯂꯥꯁꯇꯤꯛꯅꯆꯤꯡꯕ ꯂꯝꯕꯤꯗ ꯇꯥꯕ ꯃꯁꯤ as a part of the sports ꯑꯃ ꯑꯣꯏꯅ ꯖꯣꯒꯤꯡꯒꯤ ꯑꯃꯗꯤ ꯑꯩꯈꯣꯏꯒꯤ ꯂꯩꯔꯤꯕ ꯋꯥꯀꯤꯡꯒꯤ ꯅꯠꯇ꯭ꯔꯒ ꯔꯟꯅꯤꯡꯒ ꯂꯣꯏꯅꯅ ꯃꯁꯤ ꯃꯌꯥꯝꯁꯤ ꯃꯥꯡꯗ ꯇꯥꯔꯝꯃꯤꯕ ꯐꯠꯇꯕ ꯃꯌꯥꯝꯁꯤꯡ ꯑꯗꯨ ꯈꯨꯟꯗꯣꯛꯄꯒꯤ ꯑꯗꯨꯒꯨꯝꯕ ꯄ꯭ꯔꯣꯒ꯭ꯔꯥꯝ ꯑꯃꯈꯛ꯫ ꯑꯔꯣꯏꯕꯗ ꯕꯨꯂꯦꯇꯤꯟ ꯑꯁꯤꯒꯤ ꯍꯦꯗꯂꯥꯏꯟꯁ ꯑꯃꯨꯛꯀ ꯍꯟꯅ ꯃꯤꯌꯥꯝꯗ ꯊꯝꯖꯔꯤ꯫ ꯃꯍꯥꯇꯃꯥ ꯒꯥꯟꯙꯤꯒꯤ 150ꯁꯨꯕ ꯃꯄꯣꯛ ꯀꯨꯝꯑꯣꯟꯒ ꯃꯔꯤ ꯂꯩꯅꯅ ꯉꯁꯤ ꯂꯩꯕꯥꯛ ꯑꯁꯤꯅ ꯂꯨꯆꯤꯡꯕ ꯑꯁꯤꯒꯤ ꯃꯐꯝꯗ ꯏꯀꯥꯏ ꯈꯨꯝꯅꯕ ꯎꯠꯂꯤ꯫ ꯂꯩꯕꯥꯛ ꯁꯤꯟꯕ ꯊꯨꯡꯅ ꯄꯥꯡꯊꯣꯛꯂꯤꯕ ꯃꯍꯥꯇꯃꯥ ꯒꯥꯟꯙꯤꯒꯤ 150ꯁꯨꯕ ꯃꯄꯣꯛ ꯅꯨꯃꯤꯠꯀꯤ ꯊꯧꯔꯝ ꯃꯅꯤꯄꯨꯔ ꯂꯩꯉꯥꯛꯅ ꯁꯤꯟꯗꯨꯅ ꯁ꯭ꯇꯦꯠꯀꯤ ꯊꯥꯛꯇ ꯅꯦꯁꯅꯦꯜ ꯀ꯭ꯂꯤꯟꯂꯤꯅꯦꯁ ꯗꯦ ꯍꯥꯏꯅ ꯄꯥꯡꯊꯣꯛꯈ꯭ꯔꯦ꯫ ꯑꯃꯁꯨꯡ ꯂꯩꯉꯥꯛꯀꯤ ꯃꯍꯩꯂꯣꯏꯁꯪꯁꯤꯡꯕꯨ ꯃꯇꯝꯒ ꯆꯨꯅꯕ ꯃꯑꯣꯡꯗ ꯁꯦꯝꯒꯠ ꯁꯥꯒꯠꯅꯅꯕ MHRDꯅ ꯂꯨꯄꯥ ꯀꯣꯇꯤ 480ꯒꯤ ꯁꯦꯟꯐꯝ ꯃꯅꯤꯄꯨꯔ ꯂꯩꯉꯥꯛꯇ ꯄꯤꯔꯛꯂꯦ ꯍꯥꯏꯅ ꯏꯖꯨꯀꯦꯁꯟ ꯃꯤꯅꯤꯁꯇꯔ Th. ꯔꯥꯙꯦꯁ꯭ꯌꯥꯝꯅ ꯐꯣꯡꯗꯣꯔꯛꯂꯤ꯫